ꯑꯣꯖꯥ ꯕꯥꯕꯣꯟ ꯁꯤꯜꯆꯔꯗ ꯂꯩꯔꯤꯉꯩꯗ, ꯔꯥꯝꯅꯒꯔ, ꯕꯦꯔꯥꯈꯥ ꯂꯩꯔꯤꯉꯩ, ꯏꯆꯦꯜ ꯍꯥꯏꯕ ꯆꯦꯐꯣꯡ ꯑꯗꯨꯗꯒꯤ ꯑꯩꯅ ꯖꯥꯔꯤꯕꯣꯟꯗ ꯂꯩꯖꯕ, ꯑꯗꯣ ꯃꯥꯅ ꯁꯤꯜꯆꯔꯗ ꯐꯣꯡꯅꯕ ꯏꯆꯦꯜ 1979ꯗꯒꯤ 85 ꯐꯥꯎ ꯐꯣꯡꯂꯝꯕ ꯈꯪꯅꯖꯩ꯫ ꯑꯗꯨꯕꯨ ꯑꯣꯖꯥ ꯕꯥꯕꯣꯟꯕꯨ ꯍꯛꯊꯦꯡꯅꯅ ꯈꯪꯕ ꯉꯝꯈꯤꯕꯗꯤ ꯃꯍꯥꯛꯀꯤ ꯁꯥꯖꯠ ꯂꯣꯟꯆꯠ, ꯃꯍꯥꯛꯀꯤ ꯂꯩꯔꯤꯕ ꯅꯣꯂꯨꯛꯄꯅꯆꯤꯡꯕ ꯃꯗꯨꯗꯤ ꯑꯩꯅ 1992ꯗ ꯀꯁꯥꯔ ꯀꯣꯂꯦꯖꯇ ꯖꯣꯏꯟ ꯇꯧꯔꯕ ꯇꯨꯡꯗ ꯍꯛꯊꯦꯡꯅꯅ ꯑꯣꯖꯥꯒ ꯁꯥꯍꯤꯇ꯭ꯌꯒꯤ ꯊꯧꯔꯝ ꯀꯌꯥꯗ ꯊꯦꯡꯅꯕꯗꯒꯤ ꯈꯪꯖꯕ ꯉꯝꯈꯤ꯫ ꯑꯁꯤꯅꯤ ꯑꯣꯖꯥ ꯕꯥꯕꯣꯟꯒꯤ ꯆꯥꯎꯔꯥꯛꯄ ꯀꯩꯅꯣ ꯑꯃ꯫ ꯑꯍꯥꯟꯕꯗ ꯉꯁꯤꯒꯤ ꯃꯌꯥꯝꯅ ꯉꯥꯛꯄꯤꯒꯅꯤ, ꯉꯁꯤꯁꯦ ꯅꯕꯦꯝꯕꯔꯒꯤ ꯇꯥꯡ 28 ꯑꯣꯏꯔ ꯃꯥꯜꯂꯦ ꯀꯣ꯫ ꯉꯁꯤꯁꯦ ꯅꯕꯦꯝꯕꯔꯒꯤ ꯇꯥꯡ 28꯫ ꯀꯔꯤꯒꯨꯝꯕ ꯑꯩꯍꯥꯛꯀꯤ ꯑꯁꯣꯏꯕ ꯂꯩꯔꯁꯨ ꯃꯌꯥꯝꯅ ꯉꯥꯛꯄꯤꯒꯅꯤ꯫ ꯑꯣꯖꯥꯒꯤ ꯆꯨꯝꯃꯤ, ꯒ꯭ꯔꯦꯒꯣꯔꯤꯌꯟ ꯀꯦꯂꯦꯟꯗꯔꯒꯤ ꯃꯇꯨꯡ ꯏꯟꯅꯗꯤ ꯑꯣꯖꯥ 90 ꯏꯌꯥꯔꯁ ꯁꯨꯔꯕꯅꯤ꯫ ꯉꯁꯤꯁꯦ ꯑꯩꯈꯣꯏꯅ ꯄꯦꯟꯁꯅꯔ ꯑꯣꯏꯕ ꯆꯍꯤꯗꯤ ꯅꯣꯡ ꯃꯃꯥꯡꯗ ꯃꯥꯏ ꯀꯝꯄ꯭ꯂꯤꯠ ꯑꯣꯏꯕ ꯑꯗꯨꯃꯥꯏꯅ꯫ ꯑꯩꯅ ꯊꯦꯡꯅꯖꯕꯗꯗꯤ ꯖꯦꯅꯤꯡꯒꯤ ꯃꯥꯒꯤ ꯕꯥꯏꯑꯣꯒ꯭ꯔꯥꯐꯤꯁꯤꯡ ꯀꯔꯤꯗ ꯑꯃꯗꯤ ꯔꯤꯁꯦꯟꯠꯂꯤ ꯃꯤꯠꯁꯨ ꯋꯥ ꯉꯥꯡꯉꯦ ꯍꯥꯏꯕ꯭ꯔꯥ ꯀꯩꯅꯣ, ꯃꯤꯠꯁꯨ ꯋꯥ ꯉꯥꯡꯉꯦ ꯂꯥꯏꯔꯤꯛꯇꯨꯗ, ꯃꯤꯠꯁꯨ ꯋꯥ ꯉꯥꯡꯉꯦ꯫ ꯑꯗꯨꯒ ꯃꯅꯤꯡꯗ ꯃꯥꯒꯤ ꯃꯇꯦꯛ ꯑꯣꯏꯕ ꯕꯥꯏꯑꯣꯒ꯭ꯔꯥꯐꯤ ꯃꯆꯥ ꯑꯃꯈꯛ ꯌꯥꯎꯕꯅꯤ꯫ ꯑꯩꯅ ꯑꯣꯖꯥꯁꯦ 29, ꯅꯕꯦꯝꯕꯔꯒꯤ 29, 1935ꯇ ꯄꯣꯛꯑꯦꯅ꯫ This is my question. ꯑꯗꯨ ꯑꯣꯖꯥꯅ ꯉꯁꯤ ꯍꯛꯊꯦꯡꯅ ꯂꯩ, ꯑꯣꯖꯥꯅ ꯃꯁꯤꯃ ꯑꯁꯦꯡꯕꯁꯦ ꯍꯤꯁꯇ꯭ꯔꯤꯁꯤꯗꯤ ꯂꯥꯜꯍꯟꯅꯤꯡꯗꯦ꯫ ꯑꯩ ꯃꯁꯤꯃ ꯑꯩ ꯑꯣꯖꯥꯒꯤ ꯃꯐꯝꯗ ꯑꯩ ꯊꯝꯖꯒꯦ꯫ ꯆꯍꯤ 90, 90ꯁꯤꯗꯤ ꯁꯨꯔꯕꯅꯤ, ꯑꯁꯤꯗꯤ ꯏꯁ ꯑꯦꯒ꯭ꯔꯤ꯫ ꯁꯒꯣꯜꯁꯦꯟ ꯅꯨꯃꯤꯠ ꯑꯁꯤꯃ ꯆꯨꯝꯃꯦ, ꯁꯒꯣꯜꯁꯦꯟ ꯅꯨꯃꯤꯠ ꯑꯁꯤꯃ ꯆꯨꯝꯃꯦ꯫ ꯑꯁꯤꯅꯤ ꯑꯩꯅ ꯑꯗꯨꯝ, ꯑꯗꯨ ꯑꯃꯕꯨ ꯑꯃꯕꯨꯁꯨ ꯃꯗꯨꯅ ꯑꯇꯣꯞꯄ ꯋꯥ ꯑꯃ ꯂꯩ, ꯑꯣꯏꯈ꯭ꯔꯁꯅꯨ꯫ ꯑꯣꯖꯥꯒꯤ ꯃꯐꯝꯗ ꯑꯣꯖꯥ ꯃꯩꯁꯅꯥꯝ ꯕꯣꯕꯣꯟ ꯍꯦꯛ ꯍꯥꯏꯔꯛꯄ ꯃꯇꯝꯗ, ꯄꯂꯥꯔꯕꯣꯟꯗ ꯑꯣꯖꯥ ꯃꯩꯁꯅꯥꯝ ꯕꯣꯕꯣꯟ ꯍꯦꯛ ꯍꯥꯏꯔꯛꯄ ꯃꯇꯝꯗ ꯀꯅꯥꯕꯨ ꯇꯣꯏꯅ ꯅꯤꯡꯁꯤꯡꯉꯤ? 1935ꯀꯤ ꯄꯣꯛꯈꯤꯕ ꯃꯤꯑꯣꯏ ꯈꯔꯒꯤ ꯂꯪꯃꯥꯟꯅꯕ ꯑꯣꯏꯅ ꯍꯧꯃꯤꯟꯅꯕ ꯑꯣꯖꯥ ꯀꯨꯟꯖꯃꯣꯍꯟꯕꯨ ꯑꯩꯈꯣꯏꯅ ꯀꯩꯗꯧꯉꯩꯗ ꯊꯥꯗꯣꯛꯄ ꯉꯝꯗꯦ꯫ ꯃꯇꯣꯝꯇ ꯑꯣꯇꯣꯃꯦꯇꯤꯛꯂꯤ ꯑꯣꯖꯥ ꯕꯣꯕꯣꯟ ꯍꯥꯏꯕ ꯃꯇꯣꯝꯇ ꯂꯥꯛꯆꯕ ꯑꯗꯨꯃꯥꯏꯅ ꯇꯧꯔꯤ꯫ ꯑꯩꯈꯣꯏ ꯏꯃꯥꯡꯗ ꯂꯦꯞꯄ ꯑꯗꯨꯃꯥꯏꯅ ꯇꯧꯔꯤ꯫ ꯍꯥꯏꯔꯤꯕꯁꯤꯁꯨ ꯑꯣꯖꯥ ꯕꯣꯕꯣꯟ ꯃꯥꯁꯨ, ꯑꯣꯖꯥ ꯀꯨꯟꯖꯃꯣꯍꯟꯁꯨ 1935ꯀꯤ ꯅꯣꯕꯦꯝꯕꯔꯒꯤ ꯇꯥꯡ 18ꯗ ꯅꯨꯃꯤꯠ ꯈꯔꯅꯤꯇꯅꯤ ꯃꯈꯣꯏ ꯑꯅꯤ ꯁꯤ ꯍꯥꯏꯅꯔꯤꯕ꯫ ꯂꯣꯏꯅꯅ ꯃꯈꯣꯏꯅ ꯂꯣꯏꯅꯔꯝꯕ, ꯂꯥꯏꯔꯤꯛ ꯂꯥꯏꯁꯨ ꯇꯝꯕꯗ ꯊꯦꯡꯅꯔꯝꯕ ꯑꯣꯖꯥ ꯙꯕꯂꯣ, ꯀꯩꯅꯣꯒꯤ, ꯑꯩꯈꯣꯏꯒꯤ 36ꯀꯤ ꯑꯦꯄ꯭ꯔꯤꯜꯗ ꯀꯩꯅꯣ ꯑꯗꯨꯝ ꯂꯦꯡꯒꯥ ꯐꯣꯡꯒꯥꯅꯤ꯫ ꯑꯣꯖꯥ ꯍꯧꯖꯤꯛ ꯌꯥꯝꯅ ꯁꯔꯄ꯭ꯔꯥꯏꯖ ꯑꯣꯏꯕꯅ ꯑꯣꯖꯥ ꯑꯩꯈꯣꯏꯅ ꯃꯌꯥꯝ ꯑꯣꯖꯥ ꯆꯨꯔꯥꯃꯣꯅꯤ, ꯑꯣꯖꯥ ꯆꯨꯔꯥꯃꯣꯅꯤꯁꯤ ꯗꯤꯁꯦꯝꯕꯔꯒꯤ 1935, ꯑꯗꯨꯅ ꯗ 1935ꯀꯤ ꯏꯌꯥꯔ ꯑꯁꯤ ꯑꯩꯈꯣꯏꯒꯤꯗꯃꯛꯇꯗꯤ ꯌꯥꯝꯅ ꯂꯥꯏꯕꯛ ꯐꯕ ꯏꯌꯥꯔ ꯑꯃꯈꯛꯅꯤ ꯍꯥꯏꯖꯅꯤꯡꯉꯤ꯫ ꯃꯤꯊꯣꯏ ꯃꯤꯍꯦꯟ ꯄꯣꯛꯄ ꯉꯝꯕ ꯑꯩꯈꯣꯏꯒꯤ ꯖꯥꯇꯤ ꯑꯁꯤꯕꯨ, ꯄꯂꯥꯔꯕꯣꯟꯕꯨ, ꯃꯩꯇꯩ ꯈꯨꯟꯅꯥꯏꯕꯨ ꯖꯥꯇꯤꯒꯤ ꯊꯥꯛꯇ ꯋꯥꯔꯜꯒꯤ ꯁꯥꯍꯤꯇ꯭ꯌꯒꯤ ꯂꯤꯇꯔꯦꯆꯔꯗ ꯄꯨꯈꯠꯂꯝꯕꯁꯦ ꯑꯁꯤꯒꯤ ꯏꯌꯥꯔꯁꯤꯒ 1935ꯇ ꯄꯣꯛꯄ ꯑꯣꯖꯥꯁꯤꯡ, ꯑꯣꯖꯥ ꯀꯨꯟꯖꯃꯣꯍꯟꯒꯤ ꯃꯪ ꯀꯅꯥ ꯀꯩꯅꯣ ꯇꯧꯗꯕ ꯂꯩꯇꯦ꯫ ꯃꯁꯤꯃ ꯃꯥꯒꯤ ꯃꯃꯤꯡꯅ ꯃꯥꯒꯤ ꯏꯂꯤꯁꯥ ꯑꯃꯒꯤ ꯃꯍꯥꯎꯅ 1974ꯗ ꯑꯦꯀꯥꯗꯃꯤ ꯐꯪꯗꯨꯅ ꯃꯊꯪ ꯃꯊꯪ ꯃꯥꯅ ꯑꯦꯋꯥꯔꯗ ꯀꯌꯥ ꯐꯪꯒꯦ ꯁꯛ ꯇꯥꯛꯂꯝꯕ꯫ ꯐꯅꯁꯨ ꯃꯅꯤꯄꯨꯔꯗ ꯂꯩꯖꯈꯤꯁꯅꯨ, ꯂꯣꯏꯔꯛꯄꯗ ꯄꯂꯥꯔꯕꯣꯟꯗ ꯑꯗꯨꯝ ꯇꯥꯔꯛꯄ꯫ ꯑꯗꯨꯅꯦ ꯑꯩꯅ ꯍꯥꯏꯖꯅꯤꯡꯉꯤꯁꯦ꯫ ꯑꯗꯣ ꯄꯂꯥꯔꯕꯣꯟꯅ ꯀꯣꯜꯂꯤꯕ, ꯁꯦꯟꯇꯔꯁꯤꯅ ꯀꯣꯜꯂꯤꯕ ꯂꯝꯁꯦ, ꯃꯁꯤ ꯌꯥꯝꯅ ꯁꯥꯍꯤꯇ꯭ꯌꯒꯤ ꯂꯝꯗꯗꯤ ꯌꯥꯝꯅ ꯐꯔꯇꯤꯂꯤꯇꯤ ꯑꯣꯏꯕ ꯂꯝ ꯑꯃꯈꯛ ꯑꯣꯏꯕ꯫ ꯃꯁꯤꯒꯤ ꯂꯝ, ꯃꯁꯤꯒ ꯄꯣꯛꯄ ꯃꯤꯁꯤꯡꯁꯦ ꯑꯌꯥꯝꯕꯅ ꯃꯁꯤꯅ ꯀꯣꯜꯂꯤꯕ ꯂꯝ, ꯃꯁꯤꯒꯤ ꯑꯀꯣꯏꯕꯗ ꯂꯩꯔꯤꯕ ꯈꯣꯔꯩꯀꯥꯟꯗꯤꯒꯤ ꯁꯅꯥꯁꯝ ꯕꯤꯅꯣꯗ ꯍꯥꯏꯔꯁꯤ, ꯑꯗꯨꯒꯤ ꯄꯂꯥꯔꯕꯣꯟꯗꯒꯤ ꯉꯁꯥꯏ ꯈꯖꯤꯛ ꯃꯃꯥꯡꯗ ꯃꯌꯥꯝ ꯇꯝꯕꯤꯈꯤꯕ ꯂꯥꯏꯔꯤꯛ, ꯅꯍꯥ ꯂꯥꯏꯔꯤꯛ ꯁꯪ ꯑꯃꯈꯛ ꯑꯣꯖꯥꯒꯤ ꯌꯨꯝꯗ ꯂꯤꯡꯈꯠꯈꯤꯕꯁꯦ ꯀꯔꯝꯍꯥꯏꯅ ꯇꯧꯔꯒ ꯂꯤꯡꯈꯠꯈꯤꯒꯦ ꯍꯥꯏꯕꯨ, 1950ꯗ ꯑꯣꯖꯥ ꯀꯨꯟꯖꯃꯣꯍꯟꯅ ꯕꯥꯁꯀꯥꯟꯗꯤ ME ꯁ꯭ꯀꯨꯜ ꯄꯥꯁ ꯇꯧꯔꯒ ꯒꯚꯔꯟꯃꯦꯟꯠ ꯁ꯭ꯀꯨꯜꯗ ꯂꯥꯏꯔꯤꯛ ꯇꯝꯕ ꯑꯣꯖꯥ ꯅꯕꯗꯤꯞꯅ ꯑꯩꯈꯣꯏꯅ ꯇꯝꯕ ꯃꯇꯝꯗ, ꯃꯗꯨꯒꯩꯗꯨꯒ ꯀ꯭ꯂꯥꯁ 7 ꯇꯝꯕ ꯃꯇꯝ ꯑꯗꯨꯋꯥꯏꯗꯨꯒꯒꯤ ꯑꯔꯨꯟ ꯆꯟꯗ꯭ꯔ ꯀꯨꯃꯥꯔ ꯒ꯭ꯔꯟꯊꯣꯒꯥꯔ ꯍꯥꯏꯅ ꯂꯥꯏꯕ꯭ꯔꯦꯔꯤ ꯑꯃꯈꯛ ꯂꯩꯔꯝꯃꯤ꯫ ꯃꯌꯥꯝ ꯃꯁꯤꯒ ꯆꯠꯂ ꯆꯠꯂ ꯂꯥꯏꯔꯤꯛ ꯄꯥꯕ꯫ ꯑꯁꯤꯒ ꯆꯠꯅ ꯄꯥꯕꯗꯒꯤ ꯃꯥꯒꯤ ꯋꯥꯈꯜꯗ ꯑꯃꯈꯛ ꯄꯣꯛꯂꯛꯈꯤ꯫ ꯀꯩꯁꯨ ꯂꯩꯇꯕ ꯑꯩꯈꯣꯏꯗ ꯃꯤꯇꯣꯞ ꯋꯥ ꯉꯥꯡꯕ ꯕꯪꯒꯥꯂꯤꯁꯤꯡꯅ ꯑꯔꯨꯟ ꯆꯟꯗ꯭ꯔ ꯀꯨꯃꯥꯔ ꯒ꯭ꯔꯟꯊꯣꯒꯥꯔ ꯄꯕ꯭ꯂꯤꯛ ꯂꯥꯏꯕ꯭ꯔꯦꯔꯤ ꯂꯤꯡꯉꯒ ꯃꯗꯨꯗ ꯂꯩꯔꯤꯕ ꯁꯤꯜꯆꯔꯨ ꯁꯦꯝꯒꯠꯄ ꯉꯝꯕ ꯑꯩꯅ ꯀꯔꯤꯒꯤ ꯑꯩꯒꯤ ꯈꯨꯡꯒꯪꯗ ꯄꯂꯥꯔꯕꯣꯟꯗ ꯁꯦꯝꯕ ꯉꯝꯃꯣꯏꯗꯣꯏꯕꯒꯤ ꯋꯥꯈꯜꯂꯣꯟꯗ ꯃꯍꯥꯛꯅ ꯉꯥꯏꯍꯥꯛ ꯇꯥꯟꯅꯔꯒ ꯀꯅꯥꯒꯤ ꯇꯥꯟꯅꯩ? ꯃꯣꯏ ꯃꯤ ꯑꯍꯨꯝ, ꯃꯔꯨ ꯑꯣꯏꯅ ꯑꯁꯤꯒꯩꯁꯤꯗ ꯑꯣꯖꯥ ꯃꯩꯁꯅꯥꯝ ꯕꯣꯕꯣꯟ, ꯑꯣꯖꯥ ꯀꯨꯟꯖꯃꯣꯍꯟ, ꯃꯌꯥꯝꯅ ꯀꯥꯎ ꯄꯂꯥꯔꯕꯣꯟꯒꯤ ꯈꯥꯏꯗꯦꯝ ꯑꯩꯈꯣꯏ ꯍꯦꯃꯥꯡꯒꯣ, ꯃꯌꯥꯝ ꯅꯤꯡꯁꯤꯡꯕꯤꯅ ꯈꯥꯏꯗꯦꯝ ꯍꯦꯃꯥꯡꯒꯣ꯫ ꯃꯈꯣꯏ ꯑꯍꯨꯝꯁꯦ ꯄꯨꯜꯂꯒ ꯑꯩꯈꯣꯏ ꯂꯥꯏꯔꯤꯛ ꯁꯪꯁꯦ ꯇꯧꯁꯦꯅ꯫ ꯑꯗꯣ ꯅꯍꯥ ꯂꯥꯏꯔꯤꯛ ꯁꯪꯁꯦ ꯇꯧꯔꯤ꯫ ꯂꯥꯏꯔꯤꯛ ꯁꯪꯁꯦ ꯇꯧꯕꯗ ꯃꯈꯣꯏꯅ ꯄꯩꯁꯥ ꯈꯥꯏꯒꯠꯅꯔꯒ ꯕꯪꯂꯥꯒꯤ ꯕꯪꯀꯤꯝ ꯆꯟꯗ꯭ꯔꯒꯤ ꯂꯥꯏꯔꯤꯛ, ꯁꯔꯠꯆꯟꯗ꯭ꯔ ꯆꯠꯇꯣꯄꯥꯙ꯭ꯌꯥꯏꯒꯤ ꯂꯥꯏꯔꯤꯛ ꯈꯔ ꯄꯨꯔꯒ ꯂꯩꯔꯒ ꯑꯗꯨꯃꯥꯏꯅ ꯇꯧꯔꯒ ꯂꯥꯏꯔꯤꯛ ꯁꯪꯖꯔꯦ꯫ ꯑꯗꯨꯒꯩ ꯀꯩꯇꯧꯔꯒꯦ ꯍꯥꯏꯕꯨ, ꯑꯩꯈꯣꯏ ꯁꯤꯜꯆꯔꯗ ꯅꯠꯇ꯭ꯔꯒ ꯕꯣꯔꯥꯛ ꯇꯝꯄꯥꯛꯇ ꯃꯌꯥꯡꯂꯣꯟꯒꯤ, ꯃꯌꯥꯡꯅꯦꯕ ꯂꯥꯏꯔꯤꯛꯁꯤ ꯌꯥꯝꯅ ꯃꯔꯥꯡ ꯀꯥꯏꯅ ꯄꯥꯕ ꯐꯪꯉꯤ꯫ ꯑꯗꯨ ꯃꯩꯇꯩꯂꯣꯟꯒꯤ ꯂꯥꯏꯔꯤꯛ ꯄꯥꯒꯦ ꯍꯥꯏꯕ ꯃꯇꯝꯗꯗꯤ ꯌꯥꯝꯅ ꯋꯥꯕ, ꯄꯥꯕ ꯐꯪꯗꯕ ꯃꯇꯝꯗꯨ꯫ ꯑꯗꯨꯒ ꯃꯣꯏꯅ ꯀꯩꯇꯧꯔꯤ, ꯃꯈꯣꯏ ꯑꯍꯨꯝꯁꯤꯅ ꯇꯥꯟꯅꯔꯒ ꯑꯣꯀꯦ ꯕꯨꯛ ꯁ꯭ꯇꯣꯜ ꯏꯝꯐꯥꯜꯗꯒꯤ ꯃꯩꯇꯩꯂꯣꯟꯒꯤ ꯂꯥꯏꯔꯤꯛ ꯆꯦꯜꯂꯒ ꯄꯨꯔꯛꯑꯒ ꯇꯧꯔ ꯈꯣꯝꯃꯒ ꯑꯗꯨꯒꯤ ꯂꯥꯏꯔꯤꯛꯁꯤꯡꯗꯣ ꯀꯩꯅꯣ ꯇꯧꯕ꯫ ꯑꯗꯨꯒꯤ ꯌꯥꯝꯅ ꯅꯨꯡꯉꯥꯏꯔꯕ ꯋꯥꯔꯤ ꯃꯆꯥ ꯑꯃꯈꯛ ꯂꯩ꯫ ꯁꯤꯔꯕꯥꯒꯤ ꯃꯌꯥꯝ ꯈꯪꯉꯝꯒꯅꯤ, ꯁꯥꯒꯩꯗꯨ ꯈꯪꯖꯩ, ꯑꯣꯖꯥ ꯅꯟꯗꯀꯨꯃꯥꯔ ꯍꯥꯏꯅ ꯃꯇꯝꯗꯨꯒꯤ ꯌꯥꯝꯅ ꯂꯥꯏꯔꯤꯛ ꯍꯩꯕ, ꯍꯥꯀꯤꯝ ꯍꯥꯏꯔ ꯈꯪꯅꯕ ꯁꯕ ꯔꯦꯖꯤꯁꯇ꯭ꯔꯥꯔ ꯑꯣꯏꯔꯝꯕ꯫ ꯃꯥꯅ ꯂꯥꯛꯑꯒ ꯁꯤꯗꯩꯁꯤꯒ ꯃꯥꯒꯤ ꯂꯥꯏꯔꯤꯛꯁꯪꯗꯒꯤ ꯀ꯭ꯔꯤꯁꯅꯀꯥꯟꯇꯒꯤ ꯄ꯭ꯔꯣꯊꯝ ꯄꯣꯔꯕꯣ ꯍꯥꯏꯕ ꯂꯥꯏꯔꯤꯛꯇꯣ ꯅꯟꯗꯣꯛꯄ ꯄꯥꯕꯗ, ꯑꯗꯨ ꯃꯥꯡꯈꯤꯕꯒꯤ ꯋꯥꯔꯤꯗ ꯂꯥꯛꯑꯒ ꯄꯩꯁꯥ ꯃꯈꯥ ꯂꯨꯄꯥ 2 ꯍꯟꯗꯣꯛꯑꯒ ꯄꯩꯁꯥ ꯃꯈꯥꯏ ꯑꯃ ꯐꯥꯏꯟ ꯄꯤꯔꯝꯕꯒꯤ ꯋꯥꯔꯤ ꯈꯛ ꯌꯥꯝꯅ ꯐꯖꯕ ꯂꯩ꯫ ꯑꯗꯨꯗꯒꯤ ꯃꯈꯣꯏꯅ ꯀꯔꯤ ꯈꯜꯂꯦ? ꯁꯥꯇ꯭ꯔꯅ ꯒꯣꯔꯃꯦꯟꯒꯤ ꯍꯤꯟꯗꯨ ꯒꯣꯞ, ꯁꯤꯜꯆꯔꯒꯤ ꯒꯣꯞ ꯁ꯭ꯀꯨꯜꯗ ꯍꯣꯁꯇꯦꯜꯗ ꯂꯩꯔꯤꯉꯩꯗ ꯃꯌꯥꯡ ꯃꯆꯥꯁꯤꯡꯅ ꯈꯨꯠꯅ ꯏꯕ ꯄꯦꯄꯔ ꯑꯃ ꯐꯣꯡꯉꯤ꯫ ꯃꯗꯨ ꯎꯔꯨꯕꯗꯒꯤ ꯃꯥꯒꯤ ꯏꯍꯥꯟ ꯍꯥꯟꯕꯗꯤ ꯑꯣꯖꯥ ꯀꯨꯟꯖꯃꯣꯍꯟꯁꯦ ꯃꯥꯅ ꯏꯕꯁꯦ ꯃꯌꯥꯡꯂꯣꯟꯗ ꯋꯥꯔꯤ ꯃꯆꯥꯒꯁꯤ ꯏ꯫ ꯃꯁꯤ ꯄꯨꯔ ꯆꯠꯈꯤꯕ꯫ ꯑꯗꯩ ꯃꯣꯏꯅ ꯐꯣꯡꯕ ꯉꯝꯃꯒ ꯑꯩꯈꯣꯏ ꯀꯔꯤꯒꯤ ꯉꯝꯃꯣꯏꯗꯒꯦ ꯍꯥꯏꯕꯗꯨꯒꯤꯗꯃꯛꯇ ꯃꯈꯣꯏ ꯑꯍꯨꯝ, ꯑꯣꯖꯥ ꯚꯨꯕꯣꯟꯅꯦ, ꯂꯥꯏꯔꯤꯛ ꯁꯪꯁꯦ ꯂꯩꯔꯦ, ꯑꯣꯖꯥ ꯚꯨꯕꯣꯟꯍꯣꯏꯗ ꯈꯟꯕꯒꯤ ꯃꯔꯝꯗꯤ ꯑꯣꯖꯥꯁꯦ ꯌꯥꯝꯅ ꯃꯃꯥ ꯃꯆꯥꯇ ꯂꯩꯕ, ꯌꯥꯝꯅ ꯃꯤ ꯏꯪꯕ, ꯑꯜꯃꯩꯔꯥ ꯃꯆꯥ ꯑꯃ ꯇꯧꯔꯒ ꯂꯩꯕ ꯃꯥꯅꯦ, ꯈꯥꯏꯗꯦꯝ ꯍꯦꯃꯥꯡꯒꯣꯅꯦ, ꯑꯣꯖꯥ ꯀꯨꯟꯖꯃꯣꯍꯟꯅꯦ, ꯃꯇꯝꯗꯨꯒ ꯀꯥꯔꯕꯣꯟ ꯊꯥꯔꯒ ꯀꯣꯄꯤ 40 50 ꯄꯨꯊꯣꯛꯑꯒ ꯑꯁꯥ ꯍꯥꯏꯔꯤꯕ ꯏꯍꯥꯟ ꯍꯥꯟꯅ ꯈꯨꯠꯅ ꯏꯕꯁꯦ ꯃꯁꯤꯅꯤ ꯄꯨꯊꯣꯛꯏꯕ꯫ ꯑꯣꯖꯥꯒꯤ ꯉꯁꯥꯏꯒꯤ ꯀꯩꯅꯣꯗꯨ, ꯃꯤꯠꯁꯨ ꯋꯥ ꯉꯥꯡꯉꯦ ꯍꯥꯏꯕꯁꯦ ꯋꯥꯔꯤ ꯃꯆꯥ 16 ꯈꯛ ꯌꯥꯎꯕꯅꯤ꯫ ꯍꯥꯏꯔꯤꯕ ꯋꯥꯔꯤ ꯃꯆꯥ 16 ꯑꯁꯤꯗ ꯐꯣꯡꯍꯧꯗꯧꯕ ꯃꯥꯡꯈ꯭ꯔꯕ ꯋꯥꯔꯤ ꯃꯆꯥ ꯈꯔꯁꯨ ꯂꯩꯍꯧꯔꯤ꯫ ꯃꯗꯨ ꯑꯃꯨꯛꯇꯪ ꯑꯩꯅ ꯑꯣꯖꯥꯗ ꯃꯌꯥꯝꯁꯤꯡꯗ ꯊꯤꯖꯤꯟꯕꯤꯌꯨ ꯍꯥꯏꯕꯗꯤ, ꯖꯥꯔꯤꯕꯣꯟꯗ ꯃꯇꯝ ꯑꯃꯗ ꯁꯣꯔꯥꯝ ꯕꯥꯕꯨꯁꯅꯥꯅ ꯐꯣꯡꯕ ꯏꯔꯥꯠ ꯍꯥꯏꯕ ꯆꯦ ꯑꯃ ꯍꯩꯂꯥꯀꯥꯟꯗꯤꯗꯒꯤ ꯐꯣꯡꯕ, ꯃꯗꯨꯗꯩꯗꯨꯒ ꯀꯔꯤꯒꯤꯗꯤ ꯁꯟꯗꯣꯛꯄꯤꯗꯕ ꯋꯥꯔꯤ ꯃꯆꯥ ꯑꯃꯈꯛ ꯃꯗꯨꯒꯩꯁꯤ ꯌꯥꯎꯕ ꯎꯗꯦ꯫ ꯍꯥꯏꯔꯤꯕ ꯃꯁꯤꯃ ꯑꯩ ꯊꯝꯖꯒꯦ꯫ ꯀꯔꯤꯒꯤ ꯁꯟꯗꯣꯛꯄꯤꯗꯕ? ꯃꯁꯤꯃ ꯊꯤꯖꯤꯟꯕ ꯉꯁꯥꯏ ꯏꯟꯀꯝꯄ꯭ꯂꯤꯠ ꯑꯣꯏꯍꯧꯕ ꯑꯁꯤꯁꯤꯃ꯫ ꯑꯗꯨꯕꯨ ꯑꯣꯖꯥꯒꯤ ꯋꯥꯔꯤ ꯃꯆꯥꯁꯤꯡꯁꯦ, ꯀꯩꯅꯣꯁꯦ, ꯑꯩꯅ ꯑꯗꯨꯝ ꯉꯁꯤꯗꯤ ꯑꯣꯖꯥꯒꯤ ꯀꯩꯅꯣ ꯋꯥꯔꯤ ꯃꯆꯥꯁꯤꯡꯁꯦ ꯄꯥꯖꯔꯨ ꯃꯇꯝꯗ ꯄꯨꯝꯅꯃꯛꯇꯤ ꯄꯥꯕ ꯉꯝꯗꯦ, ꯃꯇꯝꯗꯣ ꯂꯩꯇꯦ꯫ ꯀꯔꯤ ꯍꯥꯏꯒꯦꯕꯨ, "Literature is at bottom criticism of life, is a social reflections." At bottom ꯍꯥꯏꯗꯤ ꯀ꯭ꯔꯤꯇꯤꯁꯤꯖꯝ ꯂꯥꯏꯐ꯫ ꯃꯁꯤꯒꯩꯁꯤꯒ ꯌꯥꯝꯅ ꯉꯛꯄ ꯋꯥꯔꯤ ꯃꯆꯥ ꯈꯔ ꯐꯖꯕ ꯑꯣꯖꯥꯒꯤ ꯑꯣꯛꯇꯕ, ꯉꯁꯤ ꯀꯩꯅꯣꯅ, ꯑꯣꯖꯥ ꯒꯨꯅꯣꯅ ꯃꯌꯥꯡꯂꯣꯟꯗ ꯍꯟꯗꯣꯛꯄꯤꯕꯁꯦ ꯑꯩ ꯌꯥꯝ ꯅꯨꯡꯉꯥꯏꯖꯩ꯫ ꯑꯒꯔꯇꯂꯥꯗ ꯂꯩꯕ ꯑꯦꯜ ꯕꯤꯔꯃꯪꯒꯣꯜꯅ ꯑꯣꯖꯥ ꯀꯨꯟꯖꯃꯣꯍꯟꯒꯤ ꯏꯂꯤꯁꯥ, ꯃꯣꯏꯒꯤ ꯏꯂꯤꯁ ꯃꯥꯁꯦꯔ ꯁꯥꯗ ꯍꯥꯏꯕ ꯀꯩꯅꯣ, ꯃꯁꯤ ꯍꯟꯗꯣꯛꯄꯗꯒꯤ ꯍꯧꯖꯤꯛ ꯗꯤꯄ꯭ꯂꯣꯃꯥ ꯀꯣꯔꯁꯇ ꯕꯣꯡꯒꯣ ꯁꯥꯍꯤꯇ꯭ꯌ ꯕꯔꯥꯛ ꯎꯄꯇ꯭ꯌꯀꯥ ꯇꯦꯛꯁ ꯃꯣꯏꯒꯤ ꯇꯝꯅ ꯂꯥꯏꯔꯤꯛꯇ ꯃꯁꯤ ꯌꯥꯎꯔꯕꯅꯤ꯫ ꯑꯗꯨꯅ ꯑꯣꯖꯥꯒꯤ ꯉꯁꯤ ꯑꯣꯛꯇꯕ ꯋꯥꯔꯤ ꯃꯆꯥꯁꯦ ꯕꯪꯂꯥꯒꯤ ꯄꯦꯄꯔ ꯄ꯭ꯔꯕꯥꯍꯣ ꯀꯥꯏꯅ ꯂꯩ, ꯃꯁꯤꯒ ꯆꯜꯍꯟꯅ ꯃꯁꯤ ꯐꯣꯡꯕꯤꯔꯒꯗꯤ ꯃꯁꯤ ꯌꯥꯝꯅ ꯀꯥꯟꯅꯒꯅꯤ, ꯑꯃꯁꯨꯡ ꯑꯇꯣꯞꯄ ꯂꯣꯟꯗ ꯑꯩꯈꯣꯏ ꯃꯁꯤꯃ ꯂꯩꯖꯔꯅꯤ ꯍꯥꯏꯇꯥꯔꯦ꯫ ꯑꯅꯤꯁꯨꯕꯗ ꯑꯩ ꯇꯦꯟꯖꯟꯖꯔꯒꯦ, ꯑꯩꯈꯣꯏꯒꯤ ꯃꯤꯠꯁꯨ ꯋꯥ ꯉꯥꯡꯉꯦ ꯍꯥꯏꯕ ꯁꯤꯒꯩꯁꯤꯒ ꯋꯥꯔꯤ ꯃꯆꯥ ꯑꯩꯈꯣꯏꯒꯤ ꯂꯥꯏꯌꯦꯡꯁꯪꯒꯤ ꯗꯥꯏꯔꯤ ꯍꯥꯏꯅ ꯑꯃꯈꯛ ꯌꯥꯎꯕꯅꯤ꯫ ꯂꯥꯏꯌꯦꯡꯁꯪꯒꯤ ꯗꯥꯏꯔꯤ ꯍꯥꯏꯅ꯫ ꯔꯤꯌꯦꯂꯤ ꯂꯥꯏꯌꯦꯡꯁꯪꯒꯤ ꯗꯥꯏꯔꯤ, ꯑꯗꯨꯒ ꯀꯩꯅꯣꯒꯤ ꯕꯣꯔꯥꯏꯆꯤꯡꯒꯤ ꯄꯤꯔꯥꯡ, ꯂꯥꯏꯌꯦꯡꯁꯪꯒꯤ ꯗꯥꯏꯔꯤꯁꯦ ꯇꯁꯦꯡꯅ ꯃꯁꯤ ꯋꯥꯔꯤ ꯃꯆꯥ ꯑꯃꯗꯩꯗꯤ ꯑꯩ ꯅꯣꯚꯦꯂꯦꯠꯀꯤ ꯀꯦꯔꯦꯛꯇꯔ ꯑꯣꯏꯅ ꯄꯦꯖ 20ꯃꯨꯛ ꯍꯦꯟꯅ ꯁꯥꯡꯉꯤ꯫ ꯋꯥꯔꯤ ꯃꯆꯥꯁꯦ ꯐꯖꯅ ꯏ꯫ ꯃꯁꯤꯒꯩꯁꯤꯒ ꯍꯣꯁꯄꯤꯇꯥꯜ ꯑꯃꯗ ꯃꯗꯨꯒ ꯎꯔꯤꯕ, ꯑꯗꯨꯒ ꯁꯦꯝꯃꯤꯕ ꯀꯦꯔꯦꯛꯇꯔ, ꯆꯤꯅꯨ ꯍꯥꯏꯔꯤꯕ, ꯆꯤꯟꯃꯣꯏꯔꯥꯏ ꯍꯥꯏꯔꯤꯕ ꯅꯔꯁ ꯑꯗꯨꯒꯤ ꯀꯦꯔꯦꯛꯇꯔꯗꯨꯒ ꯂꯩꯔꯤꯕ ꯀꯩꯅꯣꯁꯤꯒ ꯑꯩꯈꯣꯏꯒꯤ ꯄ꯭ꯔꯣꯇꯥꯒꯣꯅꯤꯁ ꯍꯥꯏꯇꯥꯔꯦ, ꯅꯥꯌꯣꯛ ꯑꯗꯨꯒ ꯂꯥꯁꯇ ꯑꯩꯈꯣꯏꯒꯤ ꯊꯨꯡꯅꯕ ꯌꯥꯗꯕ ꯃꯔꯝꯗꯤ ꯀꯩꯅꯣ ꯍꯥꯏꯕꯨ, ꯁꯥꯒꯩ ꯖꯥꯠꯅ ꯁꯦꯝꯕ, ꯑꯩꯈꯣꯏꯒꯤ ꯁꯣꯁꯤꯌꯦꯜ ꯑꯦꯁꯇꯥꯕ꯭ꯂꯤꯁꯅ ꯁꯦꯝꯕ ꯑꯩꯈꯣꯏ ꯙꯔꯃ, ꯂꯥꯏꯌꯦꯡ ꯅꯤꯇꯤꯁꯤꯅ ꯑꯩꯈꯣꯏꯕꯨ ꯄꯨꯜꯍꯟꯕ ꯌꯥꯗꯕ ꯃꯗꯨꯒꯤ ꯆꯩꯅꯥ ꯑꯃ ꯌꯥꯝꯅ ꯐꯖꯅ ꯎꯠꯄ, ꯍꯥꯏꯕꯗꯤ ꯃꯁꯤꯒꯩꯁꯤꯒ ꯎꯠꯂꯤꯕ ꯀꯦꯔꯦꯛꯇꯔꯁꯦ ꯋꯥꯔꯤ ꯃꯆꯥꯒꯤ ꯀꯩꯅꯣꯗ ꯍꯥꯏꯔꯒꯅ ꯐ꯭ꯂꯦꯠ ꯀꯦꯔꯦꯛꯇꯔ ꯍꯥꯏꯕ, ꯑꯣꯔꯒꯦꯅꯤꯛꯇꯤ ꯑꯣꯏꯗꯕ, ꯅꯤꯡꯇꯝꯗꯕ, ꯐ꯭ꯂꯦꯠ ꯀꯦꯔꯦꯛꯇꯔꯒꯤ ꯀꯩꯅꯣꯗ ꯑꯣꯏꯅ ꯎꯕ꯫ ꯑꯗꯨꯅ ꯍꯧꯖꯤꯛꯀꯤ ꯍꯥꯏꯔꯤꯕ ꯃꯥꯒꯤ ꯀꯩꯅꯣꯁꯦ, ꯂꯥꯌꯦꯡꯁꯪꯒꯤ ꯀꯩꯅꯣꯁꯤꯒ ꯑꯩꯈꯣꯏꯒꯤ ꯗꯥꯏꯔꯤꯁꯦ ꯃꯌꯥꯝ ꯑꯃꯨꯛꯇꯪ ꯄꯥꯕꯤꯌꯨ꯫ ꯔꯣꯃꯥꯟꯇꯤꯛ ꯀꯩꯅꯣꯗ ꯄꯨꯕꯅꯤ, ꯄꯥꯔꯒꯗꯤ ꯂꯦꯞꯅꯤꯡꯗꯕꯅꯤ, ꯐ꯭ꯂꯣꯗꯨꯅ ꯑꯗꯨꯝ ꯑꯣꯇꯣꯃꯦꯇꯤꯛꯂꯤ ꯄꯨꯅ ꯆꯠꯄꯅꯤ, ꯌꯥꯝꯅ ꯐꯖꯕꯅꯤ꯫ ꯍꯥꯏꯔꯤꯕꯁꯦ ꯑꯁꯤꯅꯤ ꯂꯩꯔꯤꯁꯦ꯫ ꯌꯥꯝꯅ ꯀꯟꯅ꯫ ꯑꯗꯨꯒ ꯑꯃꯨꯛ ꯕꯣꯔꯥꯏ ꯆꯤꯡꯒꯤ ꯄꯤꯔꯥꯡ ꯍꯥꯏꯔꯤꯕꯁꯤꯒ ꯀꯨꯀꯤ ꯅꯨꯄꯤ ꯑꯃꯒ ꯂꯩꯔꯤꯕ ꯃꯔꯤ ꯃꯇꯥ, ꯃꯗꯨꯒ ꯑꯄꯣꯝꯕ ꯊꯣꯛꯂꯤꯕ ꯊꯧꯗꯣꯛ ꯃꯌꯥꯝꯗꯨꯅ ꯖꯥꯠ ꯕꯤꯖꯥꯠ ꯈ꯭ꯔꯤꯁꯇꯥꯟꯒꯤ ꯂꯥꯏꯅꯤꯡꯅ ꯑꯩꯈꯣꯏ ꯃꯁꯦꯟ ꯑꯃꯠꯇ ꯑꯣꯏꯕ, ꯊꯃꯣꯏꯅꯗꯤ ꯑꯃꯠꯇ ꯑꯣꯏꯕ ꯍꯥꯏꯕ ꯑꯗꯨ ꯄꯨꯟꯕꯗꯤ ꯌꯥꯗꯕ, ꯃꯗꯨꯒꯨꯝꯕꯗꯨꯅ ꯂꯥꯛꯄ ꯑꯩꯈꯣꯏꯒꯤ ꯕꯪꯂꯥꯗ ꯍꯥꯏꯔꯒ, ꯀꯩꯅꯣꯗ ꯍꯥꯏꯔꯒ ꯀꯩ ꯃꯥ ꯃꯗꯨ ꯌꯥꯝ ꯐꯖꯅ ꯁꯤꯖꯤꯟꯅꯩ꯫ ꯍꯥꯏꯅꯤꯡꯕꯅꯗꯤ ꯂꯣꯏꯔꯕ, ꯑꯗꯨ ꯆꯤꯟꯗꯗꯤ ꯄꯣꯛꯈꯥꯏ, ꯕꯨꯛ ꯐꯥꯇꯦ ꯀꯤꯟꯇꯨ ꯃꯨꯛ ꯐꯥꯇꯦꯅ ꯍꯥꯏꯕ꯫ ꯑꯗꯨꯝꯕꯒꯤ ꯃꯑꯣꯡꯗ ꯁꯤꯖꯤꯟꯅꯕ ꯉꯁꯥꯏꯒꯤ ꯕꯣꯔꯥꯏ ꯆꯤꯡꯒꯤ ꯄꯤꯔꯥꯡꯗꯣ ꯐ꯭ꯂꯥꯁꯕꯦꯛ ꯇꯦꯛꯅꯤꯛꯇ ꯆꯍꯤ 20ꯒꯤ ꯃꯇꯨꯡꯗ ꯅꯣꯡꯃ ꯍꯥꯐꯂꯣꯡꯗ ꯆꯠꯈꯤꯕ ꯃꯇꯝꯗ ꯍꯥꯐꯂꯣꯡ ꯌꯧꯕꯗ ꯈꯪꯍꯧꯗꯅ ꯅꯤꯡꯁꯤꯡꯂꯛꯄ ꯐ꯭ꯂꯥꯁꯕꯦꯛ ꯇꯦꯛꯅꯤꯛꯇ ꯐꯖꯕ, ꯌꯥꯝꯅ ꯀꯨꯀꯤ ꯅꯨꯄꯤ ꯑꯃꯒꯤ ꯋꯥꯔꯤ, ꯃꯗꯨ ꯑꯣꯖꯥ ꯑꯣꯏꯅ ꯆꯠꯂꯨꯕꯒꯤ ꯋꯥꯔꯤ ꯑꯗꯨꯅꯆꯤꯡꯕ ꯂꯩꯈ꯭ꯔꯦ꯫ ꯍꯥꯏꯔꯤꯕꯁꯤꯡꯁꯤꯒ ꯑꯣꯖꯥꯒꯤ ꯑꯗꯨꯒꯨꯝꯕ ꯃꯌꯥꯝ ꯑꯃ ꯂꯩꯈꯔꯦ꯫ ꯑꯣꯖꯥꯒꯤ ꯑꯣꯛꯇꯕ 1952 ꯄꯟꯖꯦꯟ, ꯑꯗꯨꯒꯤ ꯃꯇꯨꯡꯗ 1954ꯗ ꯃꯥꯒꯤ ꯄꯟꯖꯦꯟꯃꯛꯇꯅꯤ ꯒ꯭ꯔꯦꯖꯨꯋꯦꯠ, ꯑꯗꯨ ꯄꯟꯖꯦꯟꯁꯦ 1955ꯇ ꯂꯣꯏꯁꯤꯟꯈ꯭ꯔꯦ, ꯐꯣꯡꯕ ꯉꯝꯈꯤꯗ꯭ꯔꯦ꯫ ꯑꯗꯨꯅ ꯑꯁꯤꯒꯨꯝꯕ ꯃꯥꯒꯤ ꯂꯩꯔꯤꯕ ꯀꯩꯅꯣꯒꯤ, ꯑꯗꯨ ꯃꯔꯨꯑꯣꯏꯅ ꯑꯣꯖꯥꯒꯤ ꯋꯥꯔꯤ ꯃꯆꯥꯁꯤꯡꯁꯦ ꯄꯥꯔꯒ ꯑꯏꯕꯒꯤ ꯀꯔꯤꯒꯨꯝꯕ ꯁꯔꯨꯛ ꯈꯔꯗꯤ ꯑꯣꯇꯣꯕꯥꯏꯑꯣꯒ꯭ꯔꯥꯐꯤꯒꯨꯝꯕ, ꯑꯏꯕꯒꯤ ꯄꯨꯟꯁꯤꯒꯤ ꯃꯃꯤ ꯈꯔꯗꯤ ꯃꯨꯟꯅ ꯌꯦꯡꯁꯤꯜꯂꯨꯔꯒ ꯑꯩ ꯑꯃꯨꯛꯃꯨꯛꯁꯨ ꯍꯪꯉꯤ, "ꯑꯣꯖꯥ, ꯑꯣꯖꯥꯒꯤ ꯄꯨꯟꯁꯤꯒꯤ ꯃꯃꯤ ꯈꯔ ꯈꯔ ꯌꯥꯎꯔꯒ ꯅꯣꯛꯏ"꯫ ꯑꯗꯨꯒꯨꯝꯕ ꯃꯃꯤ ꯈꯔ ꯈꯔ ꯇꯥꯕ ꯌꯥꯕꯒꯤ ꯊꯧꯗꯣꯛ ꯋꯥꯊꯣꯛ ꯑꯣꯇꯣꯃꯦꯇꯤꯛ ꯇꯥꯔꯛꯄ ꯌꯥꯕꯒꯤ ꯑꯗꯨꯝꯕ ꯌꯥꯝꯅ ꯐꯖꯕ ꯋꯥꯔꯤ ꯃꯆꯥꯅ ꯄꯨꯜꯂꯕ ꯄꯥꯕꯤꯌꯨ꯫ ꯑꯁꯤꯅꯤ ꯀꯩꯅꯣ ꯂꯩꯕ, ꯑꯩ ꯁꯥꯡꯅ ꯉꯥꯡꯅꯖꯔꯣꯏꯒꯦ ꯃꯁꯤ ꯇꯧꯔꯒ꯫ ꯑꯗꯣ ꯑꯩꯅ ꯍꯥꯏꯖꯅꯤꯡꯕꯗꯤ ꯑꯣꯖꯥꯒꯤ ꯑꯩꯈꯣꯏꯒꯤ ꯂꯩꯔꯤꯕ ꯄꯨꯟꯁꯤꯅ ꯉꯁꯤ ꯋꯥꯔꯤ ꯃꯆꯥꯒꯤ, ꯃꯅꯤꯄꯨꯔꯤ ꯋꯥꯔꯤ ꯃꯆꯥꯒꯤ ꯈꯣꯡꯆꯠ ꯑꯁꯦ ꯉꯁꯤ 72 ꯏꯌꯥꯔꯁ ꯁꯨꯔ ꯃꯥꯜꯂꯦ, 1952 ꯑꯣꯛꯇꯕꯗꯒꯤ꯫ ꯑꯗꯨꯕꯨ ꯄꯟꯖꯦꯟꯗ ꯑꯣꯖꯥꯒꯤ ꯑꯣꯛꯇꯕꯁꯦ ꯆꯠꯂꯤ꯫ ꯑꯗꯨꯕꯨ ꯑꯣꯖꯥ ꯀꯨꯟꯖꯃꯣꯍꯟꯒꯤꯁꯨ ꯖꯤꯕꯟ ꯎꯠꯁꯔꯒ ꯍꯥꯏꯕ꯭ꯔꯥ ꯀꯩꯅꯣꯝ ꯌꯥꯎꯕꯅꯤ꯫ ꯑꯅꯤꯁꯦ ꯖꯤꯕꯟ ꯎꯠꯁꯔꯒ ꯍꯥꯏꯅ ꯑꯃ ꯌꯥꯎꯕꯅꯤ꯫ ꯑꯅꯤꯁꯦ ꯄꯨꯟꯅ ꯊꯣꯛꯂꯛꯄꯅꯤ꯫ ꯑꯗꯣ ꯋꯥꯔꯤ ꯃꯆꯥꯒꯤ ꯃꯄꯥꯟꯊꯣꯡ ꯈꯣꯡꯖ ꯑꯣꯖꯥ ꯀꯨꯟꯖꯃꯣꯍꯟꯕꯨ ꯊꯥꯗꯣꯛꯄ ꯌꯥꯔꯣꯏ꯫ ꯑꯣꯖꯥ ꯚꯨꯕꯣꯟꯒ ꯁꯥꯏꯃꯜꯇꯦꯅꯤꯌꯁꯂꯤ ꯑꯁꯤ ꯆꯠꯀꯗꯕ꯫ ꯑꯁꯤꯃ ꯊꯝꯖꯒꯦ꯫ ꯑꯗꯨꯗꯒꯤ ꯉꯁꯥꯏ ꯀꯩꯅꯣ ꯑꯃꯅ ꯑꯩꯈꯣꯏꯒꯤ ꯃꯔꯨꯞ ꯑꯃꯅ ꯀꯅꯥꯅꯣꯝ ꯍꯥꯏꯕꯤꯈꯤꯕ, ꯑꯩꯈꯣꯏꯒꯤ ꯑꯁꯤꯗꯁꯨ ꯃꯤ ꯍꯤꯡꯉꯤ ꯍꯥꯏꯁꯦ, ꯃꯁꯤ ꯄꯨꯔꯅꯤꯃꯥ ꯈꯣꯏꯖꯩ ꯃꯔꯨꯞꯅ ꯐꯣꯡꯕ ꯑꯣꯖꯥꯅ ꯀꯩꯅꯣꯝꯈꯛ ꯀꯩꯅꯣꯗ ꯑꯩꯉꯣꯟꯗ ꯀꯟꯐ꯭ꯌꯨꯖꯤꯡ ꯑꯃꯈꯛ ꯀꯩꯅꯣꯅꯤ꯫ ꯃꯁꯤ ꯔꯥꯁ ꯄꯨꯔꯅꯤꯃꯥ ꯈꯣꯏꯖꯩ, ꯃꯁꯤꯒꯤ ꯂꯥꯏꯔꯤꯛ ꯑꯁꯦ ꯑꯣꯖꯥꯅ ꯀꯩꯅꯣ ꯅꯠꯇꯦ, ꯃꯁꯤ ꯀꯝꯄꯥꯏꯂꯦꯁꯟ ꯇꯧꯕ ꯑꯣꯖꯥ ꯕꯣꯖꯦꯁꯣꯔꯒ ꯑꯣꯖꯥ ꯙꯕꯂꯣꯒꯅ ꯇꯧꯕ 1975ꯇ ꯀꯩꯅꯣ ꯇꯧꯕꯅꯤ꯫ ꯃꯁꯤꯒꯤꯁꯦ ꯑꯣꯖꯥ ꯙꯕꯂꯣꯒꯤ, ꯑꯣꯖꯥ ꯀꯩꯅꯣꯒꯤ, ꯕꯣꯖꯦꯁꯣꯔꯒꯤ, ꯑꯣꯖꯥ ꯀꯩꯅꯣꯒꯤ ꯂꯣꯏ ꯄꯨꯝꯅꯃꯛꯀꯤ ꯋꯥꯔꯤ ꯃꯆꯥ ꯑꯅꯤ ꯑꯍꯨꯝ, ꯑꯅꯤ ꯑꯍꯨꯝ ꯌꯥꯎꯕꯅꯤ ꯃꯁꯤꯒꯤ ꯀꯩꯅꯣꯁꯦ꯫ ꯑꯗꯨꯒ ꯋꯥꯔꯤ ꯃꯆꯥꯒꯤ ꯏꯍꯥꯟ ꯍꯥꯟꯕ ꯐꯣꯔꯃꯦꯜ ꯑꯣꯏꯅ ꯂꯥꯏꯔꯤꯛ ꯐꯣꯡꯕꯗꯤ ꯄꯨꯈ꯭ꯔꯝꯕꯝ ꯀꯂꯥꯆꯥꯟꯒꯤ ꯏꯔꯣꯜ ꯅꯨꯡꯗꯁꯤꯅ ꯏꯍꯥꯟ ꯍꯥꯟꯕ ꯍꯥꯏꯕꯁꯦ ꯑꯩ ꯃꯌꯥꯝꯗ ꯊꯝꯖꯒꯦ꯫ 1977ꯗ ꯐꯣꯡꯕꯁꯦ ꯃꯁꯤꯅ ꯏꯍꯥꯟ ꯍꯥꯟꯕꯅꯤ ꯍꯥꯏꯅ ꯃꯌꯥꯝꯅ ꯉꯁꯤ ꯐꯥꯎ ꯂꯧꯅꯤ, ꯏꯍꯥꯟ ꯂꯥꯏꯔꯤꯛ ꯑꯣꯏꯅ ꯐꯣꯡꯕꯗ꯫ ꯑꯗꯨꯕꯨ ꯇ꯭ꯔꯦꯟꯗꯤ ꯂꯥꯛꯈꯤꯕꯗꯤ 1952ꯗꯒꯤ ꯂꯥꯛꯈ꯭ꯔꯦ꯫ ꯃꯁꯤꯗꯤ ꯃꯌꯥꯝꯅ ꯌꯥꯅꯔꯕ ꯋꯥꯅꯤ, ꯄꯦꯄꯔꯗ ꯀꯔꯤꯗ ꯑꯁꯤꯅꯆꯤꯡꯕ ꯃꯌꯥꯝ ꯑꯃ ꯂꯩꯔꯦ꯫ ꯑꯣꯖꯥꯁꯦ ꯀꯅꯥꯅꯣ ꯍꯥꯏꯕꯁꯦ ꯑꯩꯈꯣꯏꯅ ꯇꯥꯛꯄ ꯇꯥꯕꯅꯤ, ꯃꯌꯥꯝꯗ ꯇꯥꯛꯄ ꯇꯥꯕꯅꯤ꯫ ꯑꯩ ꯃꯁꯤꯇꯪꯅꯤ ꯃꯌꯥꯝꯒꯤ ꯃꯐꯝꯗ ꯍꯥꯏꯖꯔꯒ, ꯁꯣꯏꯈꯤꯕ ꯂꯥꯟꯈꯤꯕ ꯌꯥꯎꯔꯁꯨ ꯃꯌꯥꯝ ꯄꯨꯝꯅꯃꯛꯅ ꯉꯥꯛꯄꯤꯒꯅꯤ ꯊꯝꯖꯒꯦ꯫ ꯒ꯭ꯔꯦꯇꯔ ꯕꯥꯁ ꯒꯥꯟꯙꯤ ꯑꯁꯦ ꯁꯥꯍꯤꯇ꯭ꯌꯒꯤ ꯏꯐꯨꯠ ꯊꯣꯛꯐꯝ, ꯂꯩꯍꯥꯎ ꯆꯦꯟꯕ ꯂꯝꯗꯝ ꯑꯃꯅꯤ ꯍꯥꯏꯕꯁꯦ ꯑꯩ ꯍꯥꯏꯕ ꯌꯥꯒꯅꯤ ꯈꯟꯖꯩ꯫ ꯀꯔꯤꯅꯣ? ꯃꯤꯌꯥꯏꯒꯥꯝꯗ ꯑꯩꯈꯣꯏꯒꯤ ꯀꯕꯤ ꯈꯩꯔꯨদ্ꯗꯤꯟ ꯆꯧꯙꯨꯔꯤ, ꯑꯩ ꯃꯥꯕꯨ ꯊꯥꯗꯣꯛꯄ ꯉꯝꯃꯣꯏ꯫ ꯀꯥꯃꯦꯗꯣꯔ ꯔꯥꯖꯦꯟꯅꯤ꯫ ꯃꯊꯪꯗ ꯃꯁꯃꯥꯒꯤ ꯍꯟꯗꯛꯇ ꯅꯧꯅ ꯅꯣꯡꯒꯥꯈ꯭ꯔꯕ ꯌꯨꯝꯅꯥꯝ ꯏꯟꯗ꯭ꯔꯕꯥꯕꯨ ꯁꯤꯡꯍ, ꯅꯥꯇ꯭ꯌꯀꯥꯔ, ꯗ꯭ꯔꯥꯃꯥꯇꯤꯁ ꯑꯃꯗꯤ ꯏꯇꯤꯍꯥꯁꯀꯤ ꯃꯅꯨꯡꯗ ꯊꯤꯖꯤꯜꯂꯛꯄ ꯃꯤꯁꯛ ꯑꯣꯏꯅ ꯐꯥꯎꯔꯛꯄ, ꯌꯥꯝꯅ ꯃꯇꯝ ꯃꯅꯨꯡ ꯃꯇꯝ ꯆꯥꯅ ꯂꯩꯈꯤꯗꯕ ꯑꯗꯨ ꯃꯤꯁꯛ ꯑꯃ ꯂꯩꯔꯦ꯫ ꯑꯔꯤꯕꯤ ꯃꯅꯤꯄꯨꯔꯤ ꯁꯥꯍꯤꯇ꯭ꯌ ꯄꯔꯤꯁꯠꯁꯤ ꯆꯥꯎꯈꯠꯅꯕ ꯌꯥꯝ ꯀꯟꯅ ꯍꯣꯠꯅꯈꯤꯕ ꯑꯍꯟ ꯑꯣꯏꯔꯕ ꯂꯩꯈꯤꯗ꯭ꯔꯕ ꯍꯨꯏꯔꯦꯝ ꯃꯗꯟ ꯃꯣꯍꯟ ꯁꯤꯡꯍ, ꯖꯦꯅꯔꯦꯜ ꯁꯦꯀ꯭ꯔꯦꯇꯔꯤ, ꯃꯅꯤꯄꯨꯔ ꯁꯥꯍꯤꯇ꯭ꯌ ꯖꯦꯅꯔꯦꯜ ꯁꯦꯀ꯭ꯔꯦꯇꯔꯤ ꯑꯣꯏꯕꯤꯔꯝꯕ ꯏꯇꯤꯍꯥꯁꯀꯥꯔ, ꯏꯇꯤꯍꯥꯁꯤꯛ ꯑꯃꯅꯤ꯫ ꯑꯗꯨꯒ ꯁꯨꯝ ꯃꯊꯛꯇ ꯍꯥꯏꯒꯠꯂꯒ ꯑꯩꯈꯣꯏꯒꯤ ꯀꯣꯏꯔꯥꯒꯤ ꯂꯝꯗꯝꯒꯤ ꯅꯧꯅ ꯇꯦꯛꯈ꯭ꯔꯕ ꯑꯩꯒ ꯊꯃꯣꯏꯅ ꯑꯃꯨꯛ ꯑꯣꯏꯔꯝꯕ ꯁꯅꯥꯁꯝ ꯕꯤꯅꯣꯗ, ꯃꯍꯥꯛꯅ ꯏꯍꯥꯟ ꯍꯥꯟꯕ ꯏꯕꯦꯝꯍꯟ ꯎꯄꯟꯌꯥꯁꯁꯦ ꯇꯁꯥꯜꯂꯅꯤ ꯑꯩꯈꯣꯏ꯫ ꯑꯗꯨꯕꯨ ꯃꯥꯅ ꯁꯥꯐꯣꯡꯕ ꯍꯥꯟꯈꯤꯕꯅꯤꯅ ꯃꯍꯥꯛꯅ ꯑꯍꯥꯟꯕ ꯎꯄꯟꯌꯥꯁꯀꯥꯔ ꯍꯥꯏꯔꯦ꯫ ꯀꯔꯤꯅꯣ? ꯈꯣꯡꯖꯣꯝ ꯃꯣꯍꯣꯟꯅ ꯃꯍꯥꯛꯅ ꯏꯈꯤꯕꯁꯤ ꯃꯃꯥꯡꯗꯅꯤ꯫ ꯑꯗꯨ ꯁꯥꯐꯣꯡꯂꯛꯄꯅ ꯇꯨꯡꯗ ꯐꯣꯡꯉꯛꯄꯅꯤꯅ ꯃꯍꯥꯛꯅ ꯑꯍꯥꯟꯕ ꯎꯄꯟꯌꯥꯁꯀꯥꯔ ꯍꯥꯏꯕ ꯌꯥꯈꯤꯗ꯭ꯔꯦ꯫ ꯍꯥꯏꯔꯤꯕ ꯁꯅꯥꯁꯝ ꯕꯤꯅꯣꯗ ꯃꯌꯥꯝꯅꯗꯤ ꯁꯣꯔꯠ ꯁ꯭ꯇꯣꯔꯤ ꯔꯥꯏꯇꯔ ꯑꯃ ꯑꯣꯏꯅ ꯈꯜꯂꯤ꯫ ꯅꯠꯇꯦ, ꯃꯍꯥꯛꯇꯤ ꯅꯥꯇ꯭ꯌꯀꯥꯔ ꯑꯃꯁꯨꯅꯤ꯫ ꯃꯍꯥꯀꯕꯤ ꯑꯃꯁꯨ ꯍꯥꯏꯕ ꯌꯥꯕ, ꯎꯄꯟꯌꯥꯁꯀꯥꯔ ꯑꯃꯁꯨ ꯍꯥꯏꯕ ꯌꯥꯕ꯫ ꯀꯔꯤꯅꯣ? ꯃꯥꯅ ꯑꯩꯅ ꯃꯍꯥꯀꯕꯤ ꯑꯃꯅꯤ ꯍꯥꯏꯕ ꯌꯥꯏ, ꯃꯥꯒꯤ ꯂꯥꯏꯔꯤꯛ ꯑꯗꯨ ꯂꯥꯟꯕ ꯌꯥꯏ, ꯆꯨꯝꯕ ꯌꯥꯏ꯫ ꯑꯗꯨ ꯀꯕꯤꯒꯤ ꯃꯤꯠꯌꯦꯡꯅꯤ꯫ ꯃꯥꯒꯤ ꯈꯝꯕ ꯊꯣꯏꯕꯤ ꯂꯥꯡꯕ꯫ ꯍꯥꯏꯕꯗꯤ ꯀꯕꯤ ꯃꯤꯠꯌꯦꯡꯗ ꯑꯃ ꯇꯣꯉꯥꯜꯂꯤ꯫ ꯁꯝꯅ ꯍꯥꯏꯔꯕꯗ ꯑꯩ ꯄ꯭ꯔꯃꯥꯟ ꯄꯤꯖꯒꯦ꯫ ꯇꯥꯖ ꯃꯣꯍꯜꯁꯦ ꯀꯅꯥꯒꯨꯝꯕꯅ ꯀꯕꯤꯅ ꯏꯁ ꯌꯥꯝ ꯐꯖꯩ ꯐꯖꯩꯅ ꯏꯔꯝꯃꯦꯕ꯫ ꯀꯅꯥꯒꯨꯝꯕ ꯀꯕꯤ ꯑꯃ ꯀꯔꯤ ꯍꯥꯏ, ꯑꯁꯤ ꯏꯍꯤꯡ ꯅꯥꯍꯤꯡ ꯇꯥꯖ ꯃꯣꯍꯜ ꯍꯥꯏꯅ ꯏꯔꯝꯃꯦꯕ꯫ ꯑꯗꯨ ꯑꯣꯏꯔꯗꯤ ꯀꯕꯤ ꯋꯥꯈꯜ ꯂꯥꯟꯒꯗ꯭ꯔꯥ? ꯀꯕꯤ ꯃꯤꯠꯌꯦꯡꯅꯤ꯫ ꯑꯗꯨꯒ ꯑꯁꯤ ꯑꯃꯨꯛ ꯃꯥ ꯑꯃ ꯂꯩꯈ꯭ꯔꯦ꯫ ꯑꯗꯨꯒ ꯃꯤꯇꯩ ꯄꯥꯉꯜ ꯃꯅꯨꯡꯗꯁꯨ ꯂꯩꯔꯤ ꯑꯇꯩꯁꯨ꯫ ꯍꯃꯤꯗ ꯆꯧꯙꯨꯔꯤ, ꯀꯥꯖꯤ ꯍꯃꯤꯗ ꯆꯧꯙꯨꯔꯤ, ꯀꯥꯖꯤ ꯑꯃꯅ ꯀꯕꯤ, ꯑꯗꯨꯅ ꯃꯍꯥꯛ ꯑꯁꯤꯅ ꯏꯇꯤꯍꯥꯁꯀꯤ ꯃꯤꯅꯤ꯫ ꯑꯝꯇꯥꯖ ꯁꯌꯤꯗ ꯆꯧꯙꯨꯔꯤ, ꯑꯩꯈꯣꯏꯒꯤ ꯂꯝꯗꯝꯁꯤꯗ ꯄꯣꯛꯄꯅꯤ꯫ ꯑꯗꯨꯒ ꯆꯟꯗ꯭ꯔꯄꯨꯔ ꯍꯥꯏꯕ ꯂꯝꯗꯝꯁꯤꯗ ꯑꯩꯈꯣꯏꯒꯤ ꯁꯣꯔꯠ ꯁ꯭ꯇꯣꯔꯤ ꯔꯥꯏꯇꯔ ꯑꯃ ꯄꯣꯛꯏꯕꯁꯤ ꯀꯩꯁꯥꯝ ꯕꯤꯗ꯭ꯌꯥꯄꯇꯤ, ꯍꯧꯖꯤꯛꯇꯤ ꯄꯥꯂꯥ ꯂꯝꯗꯝ ꯃꯤ ꯑꯣꯏꯔꯦ꯫ ꯃꯥꯕꯨꯁꯨ ꯑꯩ ꯊꯥꯒꯠꯄ ꯉꯝꯖꯔꯦ꯫ ꯔꯥꯅꯤꯄꯨꯔꯗ ꯍꯥꯏ ꯇꯥꯔꯗꯤ ꯃꯀꯣꯛ ꯆꯦꯜꯂꯤꯁꯦ ꯉꯥꯌꯣꯟ ꯅꯕꯗꯤꯞ ꯁꯤꯡ, ꯃꯥꯅ ꯃꯤꯅꯥ ꯀꯧꯕ ꯆꯦꯐꯣꯡ ꯑꯃ ꯐꯣꯡꯉꯝꯃꯤ꯫ ꯃꯍꯥꯛꯀꯤ ꯀꯕꯤꯇꯥ ꯀꯨꯟꯖꯥ, ꯔꯥꯖꯁ꯭ꯔꯤ ꯚꯥꯏꯒꯁꯤꯅꯕ ꯂꯥꯟꯕ ꯌꯥꯏ, ꯆꯨꯝꯕ ꯌꯥꯏ, ꯑꯐꯕ ꯌꯥꯏ, ꯐꯠꯂꯕ ꯌꯥꯏ, ꯃꯅꯥ ꯀꯌꯥ ꯐꯪꯂꯕ ꯃꯤꯁꯛ ꯑꯃꯅꯤ꯫ ꯅꯍꯥ ꯑꯣꯏꯅ ꯔꯥꯅꯤꯄꯨꯔꯗ ꯅꯥꯎꯔꯦꯝ ꯃꯅꯤꯀꯨꯃꯥꯔ ꯍꯧꯖꯤꯛ ꯍꯧꯖꯤꯛ ꯂꯝꯗꯝ ꯑꯁꯤꯒꯤ ꯃꯃꯤꯡ ꯆꯠꯂꯕ ꯖꯦꯅꯔꯦꯜ ꯁꯦꯀ꯭ꯔꯦꯇꯔꯤ ꯑꯣꯏꯔꯤ, ꯃꯅꯤꯄꯨꯔ ꯁꯥꯍꯤꯇ꯭ꯌ ꯄꯔꯤꯁꯠ ꯑꯁꯥꯝꯒꯤ꯫ ꯃꯍꯥꯛꯁꯨ ꯗ꯭ꯔꯃꯥꯇꯤꯁꯁꯨꯅꯤ, ꯅꯥꯇꯀꯥꯔ ꯑꯃꯁꯨꯅꯤ꯫ ꯑꯗꯨꯒ ꯑꯉꯥꯡꯁꯤꯡꯒꯤ ꯂꯥꯏꯔꯤꯛ ꯇꯝꯅꯕ ꯂꯥꯏꯔꯤꯛ ꯀꯌꯥ ꯐꯣꯡꯂꯤ, ꯑꯇꯩꯁꯨ ꯐꯣꯡꯉꯛꯈꯤꯅꯤ ꯑꯁꯥ ꯇꯧꯔꯤ꯫ ꯑꯗꯨꯒ ꯏꯔꯣꯏ ꯂꯣꯏꯕꯗ ꯈ꯭ꯋꯥꯏꯗꯒꯤ ꯂꯩꯍꯥꯎ ꯆꯦꯜꯂꯤꯕ ꯂꯝꯗꯝꯁꯦ ꯄꯂꯥꯏꯔꯕ ꯂꯝꯗꯝꯅꯤ꯫ ꯑꯁꯤ ꯃꯅꯨꯡꯗ ꯐꯣꯡ ꯂꯩꯈꯤꯕ ꯃꯤꯁꯤꯡꯁꯦ ꯂꯩꯈꯤꯗꯕ ꯅꯍꯥꯔꯣꯜꯗꯤ ꯍꯥꯏꯖꯔꯛꯀꯦ꯫ ꯁꯥꯕꯝ ꯕꯂꯣ, ꯃꯅꯤꯄꯨꯔ ꯁꯥꯍꯤꯇ꯭ꯌ ꯂꯤꯇꯔꯦꯔꯤ ꯐꯣꯔꯝꯒꯤ ꯑꯍꯥꯟꯕ ꯖꯦꯅꯔꯦꯜ ꯁꯦꯀ꯭ꯔꯦꯇꯔꯤꯅꯤ꯫ ꯃꯥꯅ 1971ꯗ ꯃꯇꯨꯡꯗ 1972ꯗ ꯂꯝꯖꯤꯡ ꯃꯔꯨꯞ ꯂꯤꯒꯜꯒꯤ ꯃꯥ ꯑꯗꯣꯝꯗ ꯊꯥꯗꯣꯛꯈ꯭ꯔꯗꯤ ꯑꯩꯅ ꯖꯦꯅꯔꯦꯜ ꯁꯦꯀ꯭ꯔꯦꯇꯔꯤꯅ ꯄꯨꯕꯅꯤ꯫ ꯍꯥꯏꯔꯤꯕ ꯁꯥꯕꯝ ꯕꯂꯣꯁꯤ ꯃꯥꯒꯤ ꯑꯍꯥꯟꯕ ꯑꯩꯈꯣꯏꯅ ꯄꯟꯊꯨꯡ, ꯑꯗꯨꯅ ꯋꯥꯔꯤ ꯃꯆꯥ ꯀꯣꯟꯅ ꯄꯨꯟꯅ ꯐꯣꯡꯉꯛꯄꯩ ꯋꯥꯅꯤ꯫ ꯃꯥꯁꯤ ꯑꯩꯈꯣꯏꯅ ꯇꯣꯞ ꯇꯣꯞꯄ ꯃꯥꯒꯤ ꯇꯣꯉꯥꯟꯕ ꯏꯊꯤꯜ ꯑꯃ ꯂꯩ꯫ 1959ꯗ ꯕꯪꯂꯥꯗ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯒꯤ ꯎꯗꯣꯌꯟ ꯍꯥꯏꯔꯤꯕ ꯄꯦꯄꯔꯗꯨꯗ ꯊꯝꯕꯥꯜ ꯋꯥꯔꯤꯗꯨ ꯏ꯫ ꯊꯝꯕꯥꯜ ꯍꯥꯏꯗꯤ ꯑꯩꯈꯣꯏ ꯃꯥꯏꯅꯨ ꯄ꯭ꯔꯦꯝꯆꯥꯟꯒꯤ ꯊꯝꯕꯥꯜꯒꯤ ꯋꯥꯔꯤ, ꯌꯥꯏꯔꯤꯄꯣꯛ ꯊꯝꯕꯥꯜꯒꯤ ꯋꯥꯔꯤꯁꯦ ꯕꯪꯂꯥꯗ ꯏ꯫ ꯃꯁꯤ ꯕꯪꯂꯥꯗ ꯃꯥꯒꯤ ꯏꯍꯥꯟ ꯍꯥꯟꯕ ꯈꯨꯠꯊꯥꯡꯅꯤ꯫ ꯑꯗꯨꯅ ꯃꯊꯪꯗ ꯑꯩꯈꯣꯏꯒꯤ ꯈ꯭ꯋꯥꯏꯗꯒꯤ ꯃꯅꯤꯄꯨꯔ ꯁꯥꯍꯤꯇ꯭ꯌ ꯄꯔꯤꯁꯠꯇ, ꯃꯅꯤꯄꯨꯔ ꯁꯥꯍꯤꯇ꯭ꯌꯗ ꯈ꯭ꯋꯥꯏꯗꯒꯤ ꯃꯃꯤꯡ ꯆꯠꯈꯤꯁꯤ ꯑꯩꯈꯣꯏꯒꯤ ꯅꯣꯡꯊꯣꯝꯕꯝ ꯀꯨꯟꯖꯃꯣꯍꯟ꯫ ꯃꯍꯥꯛ ꯃꯣꯏ ꯀꯥꯡꯕꯨꯅ ꯃꯅꯤꯄꯨꯔꯤ ꯑꯩꯒꯤ ꯀꯁꯥꯔ ꯂꯝꯗꯒꯤ ꯂꯩꯍꯥꯎꯗꯒꯤ ꯆꯦꯟ, ꯄꯂꯥꯕꯣ ꯂꯩꯍꯥꯎꯗꯒꯤ ꯆꯦꯟꯈꯤꯕ ꯑꯗꯨꯅ ꯃꯍꯥꯛ ꯑꯥꯗ ꯌꯧꯔꯕꯅꯤ꯫ ꯃꯍꯥꯛꯀ ꯊꯦꯡꯅꯔꯛꯄ ꯄꯨꯟꯁꯤꯒꯤ ꯋꯥꯔꯤ ꯀꯌꯥ, ꯂꯝꯗꯝ ꯑꯁꯤꯒꯤ ꯏꯆꯦꯜ ꯀꯌꯥꯗꯣ ꯃꯥꯅ ꯊꯦꯡꯅꯕꯗꯤ ꯍꯧꯖꯤꯛ ꯏꯈꯤꯕꯅꯤ꯫ ꯑꯗꯨꯒ ꯃꯤꯁꯛ ꯑꯃ ꯑꯩꯈꯣꯏ ꯃꯥꯡꯗꯒꯤ ꯊꯋꯥꯟꯃꯤꯆꯥꯛ ꯑꯃ ꯀꯦꯟꯈꯤꯕ ꯑꯗꯨ ꯃꯤꯁꯛ ꯑꯃꯅꯤ꯫ ꯑꯗꯣ ꯍꯧꯖꯤꯛ ꯍꯧꯖꯤꯛ ꯑꯩꯈꯣꯏ ꯏꯃꯥꯡꯗ ꯆꯍꯤ 90 ꯁꯨꯔꯕ, ꯁꯤꯡꯊꯥꯅꯤꯡꯉꯥꯏ ꯑꯣꯏꯔꯕ, ꯃꯉꯥꯜ ꯐꯨꯗꯣꯛꯅꯔꯤꯕ, ꯅꯣꯡꯉꯥꯜꯂꯝꯗꯥꯏ ꯁꯖꯤꯛꯀꯨꯝ ꯉꯥꯟꯕ ꯂꯩꯔꯤꯕ ꯑꯩꯒꯤ ꯇꯥꯗ ꯒꯣꯟꯅꯤ꯫ ꯃꯍꯥꯛꯁꯦ ꯁꯝꯖꯖꯔꯒꯦ, MB cinema ꯍꯥꯏꯅ ꯈꯪꯉꯤ꯫ ꯃꯥꯒꯤ 1968ꯇ ꯏꯍꯥꯟ ꯍꯥꯟꯕ ꯐꯣꯡꯈꯤꯕꯁꯦ ꯑꯩꯅ ꯄ꯭ꯔꯦꯁ ꯑꯣꯏꯅ, ꯁꯥꯄꯥ ꯑꯣꯏꯅ ꯐꯣꯡꯈꯤꯕꯁꯦ, ꯍꯥꯏꯗꯤ ꯅꯤꯡꯉꯝꯍꯧꯗꯕ ꯏꯈꯧꯔꯥ, ꯅꯤꯡꯉꯝꯍꯧꯗꯕ ꯀꯥꯏꯅꯈ꯭ꯔꯕ ꯍꯥꯏꯕ꯭ꯔꯥ, ꯑꯗꯨ ꯋꯥꯔꯤ ꯃꯆꯥꯅꯤ꯫ ꯃꯁꯤ ꯃꯥꯒꯤ ꯄꯨꯟꯁꯤꯒꯤ ꯀꯔꯤꯒꯨꯝꯕ ꯊꯦꯡꯅꯔꯛꯄ ꯋꯥꯔꯤ ꯑꯗꯨꯒꯤ ꯃꯇꯨꯡ ꯏꯟꯅ ꯃꯗꯨꯒꯤ ꯃꯃꯤ ꯇꯥꯏ꯫ ꯍꯥꯏꯔꯤꯕ ꯑꯣꯖꯥ ꯑꯁꯤ ꯍꯧꯖꯤꯛꯃꯛꯇꯤ ꯃꯥꯒꯤ ꯃꯈꯨꯠꯇꯣ ꯆꯠꯂꯛꯇꯦ, ꯑꯍꯟ ꯃꯇꯝ ꯑꯣꯏꯁꯜꯂꯛꯄꯅꯤꯅ ꯃꯉꯣꯟꯗ ꯑꯩꯈꯣꯏꯅ ꯍꯪꯅꯤꯡꯉꯥꯏ ꯌꯥꯝ ꯂꯩꯔꯤ꯫ ꯃꯥ ꯋꯥꯔꯤ ꯃꯆꯥꯗꯤ ꯔꯦꯝꯃꯩ ꯃꯆꯥꯗꯤ ꯋꯥꯔꯤ ꯃꯆꯥ ꯂꯥꯛꯄꯅꯤ꯫ ꯑꯩ ꯂꯣꯏꯁꯤꯟꯖꯔꯒꯦ꯫ ꯑꯔꯣꯏꯕꯗ ꯕꯔꯥꯛ ꯇꯝꯄꯥꯛꯇ ꯏꯍꯥꯟ ꯍꯥꯟꯅ ꯋꯥꯔꯤ ꯏꯕꯁꯦ ꯃꯅꯤꯄꯨꯔꯒꯤ ꯃꯅꯨꯡꯗ ꯕꯔꯥꯛ ꯇꯝꯄꯥꯛꯀꯤ ꯃꯤꯅꯤ ꯍꯥꯏ꯫ ꯃꯁꯤ ꯁꯥꯍꯤꯇ꯭ꯌ ꯄꯔꯤꯁꯠꯀꯤ ꯑꯙꯤꯕꯦꯁꯟꯗ ꯃꯁꯤ ꯃꯩꯇꯩ ꯆꯔꯨꯔꯥ ꯀꯩꯅꯣ, ꯑꯗꯣ ꯂꯝꯗꯝ ꯃꯤ ꯑꯁꯤ ꯂꯝꯗꯝꯁꯤ ꯀꯗꯥꯏꯗꯅꯣ? ꯔꯥꯅꯤꯄꯨꯔꯒꯤꯔꯥ, ꯅꯠꯇ꯭ꯔꯒ ꯁꯤꯕꯥꯒꯤꯔꯥ, ꯅꯠꯇ꯭ꯔꯒ ꯄꯂꯥꯔꯕꯣꯟ ꯍꯥꯏꯕꯁꯤ ꯀꯔꯤꯃ ꯈꯪꯕ ꯉꯝꯗꯕ ꯃꯤꯡꯗꯤ ꯊꯝꯕ꯫ ꯀꯁꯥꯔꯣꯝꯗ ꯍꯥꯏꯕ꯫ ꯑꯗꯣ ꯃꯤꯁꯤ ꯀꯅꯥꯅꯣ ꯋꯥꯔꯤ ꯏꯕ, ꯏꯍꯥꯟꯕ ꯋꯥꯔꯤ ꯏꯕꯁꯦ? ꯑꯗꯣ ꯑꯩꯗ ꯂꯩꯖꯔꯝꯃꯤꯗꯨ ꯀꯩꯅꯣꯅꯦ, ꯑꯩ ꯏꯔꯥꯏꯕꯛ ꯊꯤꯕꯗ, ꯊꯤꯕ ꯍꯥꯏꯒꯗ꯭ꯔꯥ, ꯂꯩꯁꯣꯟ ꯆꯥꯗ꯭ꯔꯦ, ꯂꯥꯏꯔꯤꯛ ꯄꯨꯝꯅꯃꯛꯁꯦ ꯂꯣꯏꯅ ꯃꯥꯡꯈꯤꯕꯒꯤ ꯍꯥꯏꯔꯤꯕ ꯔꯦꯀꯣꯔꯠꯁꯤꯗꯤ ꯊꯤꯕ ꯋꯥꯔꯦ꯫ ꯑꯗꯨꯅ ꯉꯁꯤ ꯑꯩꯈꯣꯏꯅ ꯏꯀꯥꯏ ꯈꯨꯝꯅ ꯂꯩꯕ, ꯉꯁꯤ ꯏꯃꯥꯡꯗ ꯁꯖꯤꯛ ꯄꯨꯟꯅ ꯅꯣꯡꯉꯥꯜꯂ ꯁꯖꯤꯛ ꯄꯨꯟꯅ ꯉꯥꯟꯅꯔꯤꯕ ꯑꯩꯈꯣꯏ ꯇꯥ ꯗꯝꯕꯣꯟꯁꯤ ꯄꯨꯟꯁꯤ ꯅꯨꯡꯁꯥꯡꯅ ꯂꯩꯖꯕ, ꯃꯥꯒꯤ ꯃꯄꯨꯔꯣꯏꯕ ꯄꯥꯂꯣꯟ ꯇꯧꯕꯤꯗꯨꯅ ꯃꯌꯥꯝꯅ ꯄꯥꯡꯊꯣꯛꯂꯤꯁꯦ ꯑꯁꯤꯒ ꯑꯩꯅ ꯊꯃꯣꯏ ꯄꯦꯟꯅꯤꯡꯉꯥꯏ ꯂꯩꯇꯦ꯫ ꯈꯔ ꯀꯨꯏꯅ ꯄꯨꯟꯁꯤꯔꯁꯅꯨ, ꯑꯩꯈꯣꯏꯅ ꯃꯉꯣꯟꯗ ꯇꯝꯖꯅꯤꯡꯉꯥꯏ ꯌꯥꯝ ꯂꯩꯔꯤ꯫ ꯑꯗꯨꯅ ꯃꯍꯥꯛꯀꯤ ꯃꯔꯛꯇ ꯍꯟꯅ ꯍꯟꯅ ꯑꯩꯅ ꯂꯨꯞꯅ ꯈꯨꯔꯨꯝꯖꯔꯤ꯫ ꯑꯩꯅ ꯊꯝꯖꯒꯗꯧꯔꯤꯁꯤꯗꯤ ꯑꯩꯈꯣꯏꯒꯤ ꯃꯥꯃ ꯚꯨꯖꯣꯟ, ꯃꯥꯃ ꯚꯨꯕꯣꯟ, ꯑꯩꯗꯤ ꯃꯥꯃ ꯍꯥꯏꯅꯁꯨ ꯀꯧꯏ꯫ ꯑꯉꯥꯡ ꯑꯣꯏꯔꯤꯁꯨ ꯈꯪꯉꯤ, ꯈꯪꯅꯖꯕꯗꯤ ꯑꯩꯅ ꯈꯪꯕ꯫ ꯃꯁꯛ ꯃꯇꯧꯁꯨ ꯌꯥꯝ ꯐꯖꯔꯝꯃꯤꯅ ꯄꯥꯈꯪ ꯑꯣꯏꯔꯒꯁꯨ ꯑꯋꯥꯡ ꯆꯥꯎꯔꯅ ꯍꯥꯏꯕ꯫ ꯋꯥꯔꯧꯕꯤ ꯂꯣꯏꯁꯤ ꯍꯥꯏ ꯍꯥꯏꯅ꯫ ꯑꯩꯈꯣꯏ ꯈꯨꯟꯁꯦ ꯀꯩꯅꯣꯅꯦꯕ꯫ ꯍꯥꯏꯕꯗꯤ ꯑꯩꯁꯦ ꯍꯧꯖꯤꯛ ꯍꯧꯖꯤꯛ ꯄꯂꯥꯕ ꯍꯥꯏꯕ ꯑꯦꯛꯆꯨꯋꯦꯜꯗꯤ ꯑꯩꯒꯤ ꯈꯨꯟꯗꯤ ꯆꯟꯗ꯭ꯔꯄꯨꯔꯅꯦ꯫ ꯑꯗꯨ ꯖꯒꯣꯏꯒ ꯈꯨꯕꯥꯏꯁꯤꯒ ꯌꯥꯝ ꯇꯧꯋꯦ, ꯅꯍꯥ ꯑꯣꯏꯔꯒ ꯌꯥꯝ ꯂꯥꯛꯑꯝꯖꯥꯠꯅꯤ꯫ ꯑꯩꯈꯣꯏ, "ꯄꯂꯦꯝꯕꯝ ꯃꯩꯁꯅꯥꯝ ꯚꯨꯕꯣꯟ ꯂꯥꯛꯏꯅꯦ, ꯃꯁꯛ ꯐꯖꯅ ꯌꯦꯡꯉꯨ" ꯀꯥꯏꯅ꯫ ꯑꯁꯦ ꯑꯩꯒꯤꯁꯦ ꯑꯣꯖꯥ ꯑꯁꯤꯒ ꯊꯦꯡꯅꯖꯍꯧꯕꯗꯨꯇꯅꯦ ꯑꯩꯅ ꯊꯝꯖꯗꯣꯔꯤꯁꯦ꯫ ꯑꯇꯩ ꯑꯩ ꯑꯇꯣꯞꯄ ꯊꯝꯖꯔꯔꯣꯏ꯫ ꯑꯗꯨ ꯑꯇꯩꯁꯨ ꯃꯌꯥꯝ ꯑꯃ ꯂꯩ, ꯑꯗꯨꯗꯤ ꯊꯝꯃꯔꯣꯏ꯫ ꯑꯃꯈꯛꯇꯪꯗꯤ ꯊꯝꯒꯦ꯫ ꯍꯥ? ꯑꯩꯉꯣꯟꯗ ꯍꯪꯕꯤꯔꯤꯕ꯭ꯔꯥ? ꯑꯃꯈꯛꯇꯪꯒꯗꯤ ꯑꯩ ꯊꯝꯖꯒꯦ꯫ ꯑꯁꯤꯗꯤ ꯑꯩꯉꯣꯟꯗ ꯄꯦꯟꯖꯔꯔꯣꯏ꯫ ꯃꯔꯨ ꯑꯣꯏꯅ ꯃꯍꯥꯛꯄꯨ ꯑꯩꯈꯣꯏꯅ ꯉꯁꯤ ꯃꯁꯛ ꯈꯪꯉꯤꯁꯦ ꯀꯔꯤ ꯍꯥꯏꯅ ꯈꯪꯉꯤ? ꯃꯦꯟ ꯑꯣꯐ ꯂꯤꯇꯔꯦꯆꯔ꯫ ꯃꯥꯁꯦ ꯁꯥꯍꯤꯇ꯭ꯌꯤꯛꯅꯦꯅ ꯈꯪꯉꯦꯕ꯫ ꯀꯔꯝꯕ ꯃꯈꯜꯒꯤ ꯁꯥꯍꯤꯇ꯭ꯌꯤꯛꯅꯣ? ꯁꯥꯍꯤꯇ꯭ꯌ ꯅꯠꯇ꯭ꯔꯒ ꯃꯉꯣꯟꯗ ꯇꯥꯏꯕꯪ ꯖꯒꯠꯁꯦ ꯑꯃꯠꯇ ꯂꯩꯇꯦ ꯍꯥꯏꯗꯣ, there is an instance. ꯑꯗꯨꯒꯤ ꯆꯥꯡꯌꯦꯡ ꯑꯃ ꯑꯩꯉꯣꯟꯗ ꯂꯩꯇꯦ꯫ ꯑꯗꯨ ꯈꯛꯇꯅꯤ ꯑꯩꯅ ꯉꯁꯤ ꯂꯦꯞꯈꯠꯆꯔꯤꯁꯦ꯫ ꯑꯗꯨ ꯈꯛꯇꯅꯤ ꯃꯥ ꯀꯅꯥꯅꯣ ꯍꯥꯏꯕꯗꯣ, ꯃꯗꯨ ꯈꯛꯇꯪꯗꯁꯨ ꯑꯩ ꯃꯌꯥꯝꯗ ꯊꯝꯖꯒꯦ ꯂꯦꯞꯈꯠꯆꯕꯅꯤ꯫ ꯑꯇꯩ ꯑꯃꯠꯇ ꯑꯩ ꯄꯟꯖꯔꯔꯣꯏ꯫ ꯑꯩꯒꯤ ꯃꯥꯃꯒꯤ ꯌꯨꯝꯁꯦ ꯔꯥꯝꯅꯒꯔ ꯈꯦꯃꯥꯅꯤ꯫ ꯑꯗꯨ ꯑꯣꯖꯥꯁꯤꯅ ꯃꯇꯝ ꯁꯥꯡꯅ ꯃꯄꯨꯟꯁꯤ ꯂꯩꯔꯤꯁꯤꯗꯤ ꯔꯥꯝꯅꯒꯔ ꯕꯦꯔꯥꯈꯥꯜꯅꯤ꯫ ꯕꯦꯔꯥꯈꯥꯜ ꯍꯧꯖꯤꯛ ꯈꯦꯃꯥꯁꯤꯒ ꯏꯅꯛ ꯅꯛꯅꯩ꯫ ꯑꯁꯤꯅ ꯑꯩꯈꯣꯏꯒꯤ ꯃꯥꯝꯇꯣꯟꯗꯨꯁꯨ ꯃꯌꯥꯝꯅꯗꯤ ꯈꯪꯉꯝꯕ ꯌꯥꯏ꯫ ꯑꯩꯈꯣꯏꯒꯤ ꯍꯥꯏꯗꯤ ꯀꯣꯟꯁꯝ ꯀꯂꯨꯒꯣꯄꯥꯜ ꯀꯥꯏꯅ ꯁꯩꯔꯦꯡ ꯂꯥꯏꯔꯤꯛ ꯑꯃ ꯂꯤꯈꯠ ꯆꯅꯤꯃꯨꯛꯀ ꯐꯣꯡꯉꯝꯕ꯫ ꯃꯗꯨ ꯑꯩ ꯃꯥꯝꯇꯣꯟꯅꯤ꯫ ꯃꯥꯝꯇꯣꯟꯗꯨꯒ ꯑꯩꯈꯣꯏꯒꯤ ꯑꯣꯖꯥꯁꯤꯒ ꯌꯥꯝ ꯂꯨꯅ ꯇꯤꯟꯅꯩ꯫ ꯑꯣꯖꯥꯁꯦ ꯑꯩꯈꯣꯏ ꯃꯥꯝꯇꯣꯟ ꯃꯌꯨꯝꯗ ꯂꯥꯛ ꯂꯩ꯫ ꯑꯩꯈꯣꯏꯒꯤ, ꯑꯗꯨꯒ ꯑꯩꯒꯤ ꯂꯥꯏꯕꯛ ꯐꯅ ꯃꯥꯝꯇꯣꯟ ꯃꯌꯨꯝ ꯆꯠꯄꯗ ꯑꯣꯖꯥꯁꯤꯒ ꯌꯥꯝꯅ ꯇꯣꯏꯅ ꯇꯤꯟꯅꯕꯒꯤ ꯈꯨꯗꯣꯡꯆꯥꯕ ꯐꯪꯉꯤ꯫ ꯃꯥꯁꯨ ꯌꯥꯝ ꯂꯨꯅ ꯇꯧꯏ, ꯃꯥꯒꯤ ꯍꯦꯛ ꯄꯣꯛꯆꯕ, ꯃꯥꯒꯤ ꯍꯦꯛ ꯃꯃꯥ ꯇꯧꯅ꯫ ꯑꯗ, "ꯍꯦ ꯕꯤꯗꯥ, ꯕꯤꯗꯥ" ꯌꯥꯝ ꯂꯥꯏ ꯂꯥꯏ ꯀꯧꯋꯦꯕ꯫ ꯀꯩꯕ ꯍꯧꯖꯤꯛ ꯔꯥꯝꯅꯒꯔ ꯆꯠꯂꯒ꯫ ꯑꯩꯅ ꯍꯥꯏꯕ, "ꯑꯣꯖꯥ, ꯀꯩꯅꯣ ꯑꯣꯖꯥꯅ ꯏꯆꯦꯜ ꯇꯧꯔꯤꯁꯤ ꯄꯩꯁꯥ ꯆꯪꯗ꯭ꯔ ꯄꯩꯁꯥ ꯐꯪꯕ꯭ꯔꯥ?" "ꯍꯦ ꯕꯤꯗꯥ, ꯏꯆꯦꯜꯁꯦ ꯑꯩꯒꯤ ꯄꯨꯟꯁꯤꯅꯤ꯫ ꯏꯆꯦꯜꯁꯤꯅ ꯑꯩꯒꯤ ꯌꯨꯝꯅꯤ꯫ ꯏꯆꯦꯜꯁꯤꯅ ꯑꯩꯒꯤ ꯂꯣꯏꯅꯕꯤꯅꯤ꯫" ꯑꯩ ꯃꯌꯥꯝ ꯋꯥꯔꯧꯕꯤꯅꯨ꯫ ꯏꯆꯦꯜꯁꯦ ꯑꯩꯒꯤ ꯏꯆꯥꯅꯤ꯫ ꯏꯆꯦꯜꯁꯤꯅ ꯃꯥꯂꯦꯝꯅꯤ꯫ ꯗꯦꯠ ꯏꯁ, ꯑꯩꯒꯤ ꯐꯪꯉꯤꯕ ꯕꯦꯇꯣꯟ, ꯊꯥꯒꯤ ꯕꯦꯇꯣꯟꯁꯦ ꯑꯩ ꯄꯨꯝꯅꯃꯛ ꯏꯆꯦꯜꯗ ꯀꯠꯊꯣꯛꯑꯒ ꯄꯨꯟꯁꯤꯗ ꯁꯤꯒꯗꯗꯤ ꯂꯦꯟꯖꯈ꯭ꯔꯒꯦ ꯍꯥꯏꯕꯁꯦ, this is what one's your task. ꯅꯣꯡꯃ ꯃꯥꯃꯅ ꯃꯗꯨ ꯄꯟꯕꯤꯒꯦ꯫ ꯑꯩꯒꯤ ꯅꯥꯀꯣꯡꯗ ꯍꯧꯖꯤꯛꯁꯨ ꯉꯪꯅ ꯂꯩ꯫ ꯃꯗꯨꯗꯒꯤ ꯑꯩꯅ ꯔꯤꯌꯦꯂꯥꯏꯁ ꯇꯧꯈꯤ, yes, your life is sacrificing only for the cause of literature. ꯃꯥꯏ ꯄꯨꯟꯁꯤꯁꯦ ꯁꯥꯍꯤꯇ꯭ꯌꯗ ꯀꯠꯊꯣꯛꯑꯒꯦ ꯍꯥꯏꯕꯁꯦ, ꯃꯁꯤ ꯁꯥꯍꯤꯇ꯭ꯌꯅ ꯌꯣꯝꯃꯒ ꯑꯗꯨꯒꯨꯝꯂꯕ ꯃꯤꯁꯛ ꯑꯃꯅꯤ ꯍꯥꯏꯕꯁꯦ ꯑꯩꯉꯣꯟꯗ ꯅꯨꯃꯤꯠꯇꯨꯒꯤ ꯐꯥꯎꯖꯈꯤ꯫ ꯑꯗꯨ ꯈꯛꯇꯅꯤ ꯑꯩꯅ ꯑꯣꯖꯥꯁꯤꯒꯤ ꯏꯀꯥꯏ ꯈꯨꯝꯅꯕ ꯎꯠꯄ ꯅꯨꯃꯤꯠ ꯑꯁꯤꯗ ꯑꯁꯤꯒꯨꯝꯕꯒꯤ ꯋꯥꯈꯜꯂꯣꯟ ꯑꯁꯤꯇꯪ ꯑꯣꯖꯥꯁꯨ ꯃꯥꯡꯗ ꯊꯝꯖꯔꯒ ꯑꯩꯅ ꯃꯌꯥꯝꯗ ꯐꯣꯡꯗꯣꯛꯆꯔꯤꯕ꯫ ꯑꯩ ꯑꯇꯩ ꯁꯥꯡꯅ ꯊꯝꯖꯔꯔꯣꯏ, ꯑꯇꯩ ꯍꯥꯏꯅꯤꯡꯉꯥꯏ ꯌꯥꯝ ꯂꯩꯈ꯭ꯔꯦ, ꯑꯩ ꯌꯥꯝ ꯁꯥꯡꯅ ꯊꯝꯖꯔꯔꯣꯏ꯫ ꯑꯗꯨꯅ ꯑꯔꯣꯏꯕꯗ ꯑꯩꯅ ꯁꯤꯃꯇꯪꯗꯤ ꯊꯝꯖꯒꯦ꯫ ꯑꯣꯖꯥ ꯆꯍꯤ 90 ꯁꯨꯔꯦ, ꯆꯍꯤ 100, 120 ꯌꯧꯅ ꯍꯤꯡꯕꯁꯨ ꯃꯌꯥꯝ ꯑꯃ ꯑꯩꯈꯣꯏ ꯄꯥꯎ ꯇꯥꯏ꯫ ꯑꯗꯨꯅ ꯑꯣꯖꯥꯒꯤ ꯄꯨꯟꯁꯤꯁꯦ ꯅꯨꯡꯁꯥꯡꯕ ꯏꯁꯣꯔꯅ ꯄꯤꯅꯕ ꯑꯣꯏꯁꯅꯨ, ꯂꯩꯔꯤꯕ ꯄꯨꯟꯁꯤꯁꯨ ꯅꯥꯗ ꯌꯦꯛꯇꯅ ꯅꯨꯡꯉꯥꯏ ꯌꯥꯏꯐꯅ ꯂꯩꯕꯤꯕ ꯏꯁꯣꯔꯅ ꯄꯤꯅꯕ ꯑꯣꯏꯁꯅꯨ ꯍꯥꯏꯕꯒꯤ ꯋꯥꯈꯜꯂꯣꯟꯁꯤ ꯏꯁꯣꯔꯗ ꯈꯨꯔꯨꯝꯖꯕꯒ ꯂꯣꯏꯅꯅ ꯑꯣꯖꯥꯕꯨ ꯑꯃꯨꯛ ꯍꯟꯅ ꯈꯨꯔꯨꯝꯖꯔꯒ ꯃꯌꯥꯝ ꯄꯨꯝꯅꯃꯛꯀꯤ ꯃꯐꯝꯗꯒꯤ ꯑꯩ ꯑꯃꯨꯛ ꯍꯟꯅ ꯏꯀꯥꯏ ꯈꯨꯝꯅꯕ ꯎꯠꯆꯕ ꯃꯌꯥꯝꯗꯒꯤ ꯕꯤꯗꯥꯏ ꯂꯧꯖꯔꯤ꯫ ꯑꯩꯈꯣꯏꯒꯤ ꯑꯏꯕ ꯑꯃꯒꯤ ꯄꯨꯟꯁꯤꯗ ꯆꯍꯤ 90 ꯁꯨꯖꯜꯂꯛꯄ ꯍꯥꯏꯕꯁꯤ, ꯅꯠꯇ꯭ꯔꯒꯅ ꯂꯥꯟꯖꯜꯂꯛꯄ, ꯅꯠꯇ꯭ꯔꯒꯅ ꯈꯣꯡ ꯊꯥꯡꯖꯜꯂꯛꯄ ꯍꯥꯏꯕꯁꯤ ꯌꯥꯝꯅ ꯃꯔꯨ ꯑꯣꯏꯕ ꯖꯥꯠꯅꯤ꯫ ꯃꯥꯅ, ꯑꯏꯕꯁꯤꯅ ꯊꯦꯡꯅꯈꯤꯕ ꯄꯨꯟꯁꯤꯒꯤ ꯂꯥꯟꯐꯝ ꯃꯌꯥꯝ ꯑꯗꯨ ꯃꯥꯡꯗ ꯁꯣꯏꯗꯅ ꯂꯩꯕꯤꯔꯝꯒꯅꯤ꯫ ꯁꯪ ꯁꯪꯅ ꯑꯩꯅ ꯀꯔꯤ ꯀꯔꯤ ꯇꯧꯈ꯭ꯔꯕꯒꯦ, ꯀꯔꯤ ꯀꯔꯤ ꯋꯥꯠꯂꯤꯕꯒꯦ, ꯅꯠꯇ꯭ꯔꯒꯅ ꯀꯔꯝ ꯀꯔꯝꯕ ꯃꯐꯝꯗ ꯁꯣꯏꯈ꯭ꯔꯕꯒꯦ ꯍꯥꯏꯕꯅꯆꯤꯡꯕꯁꯦ ꯁꯣꯏꯗꯅ ꯃꯥꯡꯗ ꯂꯩꯕꯤꯔꯝꯒꯅꯤ꯫ ꯑꯗꯨꯕꯨ ꯑꯩꯅ ꯌꯥꯝꯅ ꯀꯜꯂꯛꯆꯕꯗꯤ ꯑꯏꯕꯁꯤꯒꯤ ꯃꯐꯝꯁꯤꯗ ꯉꯁꯤ ꯆꯍꯤ 90 ꯁꯨꯔꯛꯄ ꯍꯥꯏꯕꯁꯤꯗ ꯋꯥꯈꯜ ꯂꯧꯁꯤꯡ ꯇꯥꯅ, ꯆꯠꯊꯣꯛ ꯆꯠꯁꯤꯟ ꯉꯝꯅ, ꯀꯔꯤꯒꯨꯝꯕ ꯈꯔ ꯍꯥꯏꯅꯤꯡꯕꯗꯁꯨ ꯍꯥꯏꯕ ꯉꯝꯕ, ꯇꯥꯅꯤꯡꯕꯁꯨ ꯇꯥꯕ ꯉꯝꯕ, ꯈꯟꯅꯕ ꯌꯥꯕ ꯑꯗꯨꯒꯨꯝꯕ ꯆꯍꯤ ꯑꯃꯗ, ꯑꯗꯨꯒꯨꯝꯕ ꯋꯥꯈꯜ ꯂꯧꯁꯤꯡꯂꯣꯟ ꯑꯃ ꯄꯨꯔꯒ ꯆꯍꯤ 90 ꯌꯧꯅ ꯂꯩꯕꯤꯔꯤꯕꯁꯦ, ꯃꯁꯤ ꯑꯩꯈꯣꯏ ꯈ꯭ꯋꯥꯏꯒꯤ ꯂꯥꯏꯕꯛ ꯐꯕꯅꯤ꯫ ꯑꯃꯁꯨꯡ ꯑꯣꯖꯥꯒꯤ ꯑꯣꯏꯅ ꯃꯁꯤ ꯌꯥꯝ ꯇꯣꯞ ꯇꯣꯞꯄ ꯑꯣꯖꯥꯒꯤ ꯏꯁꯣꯔꯅ ꯄꯤꯅꯔꯛꯄ ꯑꯗꯨꯒꯨꯝꯕ ꯀꯩꯅꯣ ꯑꯃꯅꯤ ꯑꯩꯅ ꯂꯧꯖꯒꯦ꯫ ꯌꯥꯝꯅ ꯁꯦꯡꯅ ꯍꯥꯏ ꯇꯥꯔꯒꯗꯤ, ꯃꯌꯥꯝꯅ ꯈꯟꯕꯤꯔꯝꯕ ꯌꯥꯏ, ꯑꯩꯁꯤ ꯏꯪꯒ꯭ꯔꯤꯕꯣꯟꯗ ꯄꯣꯛꯆꯩ, ꯒꯧꯍꯥꯇꯤꯗ ꯆꯥꯎꯏ, ꯑꯗꯨꯕꯨ ꯑꯩ ꯏꯁꯥꯃꯛꯁꯤꯗꯤ ꯌꯥꯝꯅ ꯑꯩꯈꯣꯏꯒꯤ ꯑꯄꯥꯏꯕ ꯎꯆꯦꯛꯀꯨꯝꯕꯅꯤ ꯑꯩꯁꯦ꯫ ꯑꯩꯒꯤ ꯄꯨꯟꯁꯤꯁꯤꯗ ꯑꯩꯈꯣꯏꯒꯤ ꯏꯪꯒ꯭ꯔꯤꯕꯣꯟꯗꯒ ꯄꯣꯛꯑꯁꯨ ꯆꯍꯤ 15, 20 ꯑꯗꯨꯋꯥꯏ ꯐꯥꯎꯗꯤ ꯂꯩꯔꯝꯒꯗ꯭ꯔꯥ, ꯑꯗꯨꯒꯤ ꯃꯇꯨꯡꯗꯒꯤꯗꯤ ꯑꯩꯁꯤ ꯀꯌꯥ ꯂꯩꯈꯤꯗ꯭ꯔꯦ꯫ ꯍꯣꯏ, ꯑꯩ ꯏꯂꯦꯛꯁꯟꯒꯤ ꯃꯌꯥꯗꯨꯒꯁꯨ ꯑꯩ ꯌꯨꯝꯗ ꯏꯪꯒ꯭ꯔꯤꯕꯣꯟ ꯆꯠꯂꯨꯕ꯭ꯔꯥ ꯆꯠꯂꯨꯗꯕ꯭ꯔꯥ, ꯆꯠꯇꯤ ꯆꯠꯄ, ꯑꯗꯨꯒ ꯌꯨꯝꯁꯤ ꯃꯔꯛ ꯃꯔꯛꯇ ꯆꯪꯕ ꯑꯗꯨꯃꯥꯏꯅ ꯇꯧꯋꯤ꯫ ꯑꯩꯅ ꯍꯥꯏꯗꯤ ꯂꯥꯛꯆꯅꯤꯡꯉꯤꯁꯤꯗꯤ, ꯉꯁꯥꯏꯒꯤ ꯍꯥꯏ ꯒꯧꯍꯥꯇꯤꯗꯁꯨ ꯑꯩꯁꯤ ꯌꯥꯝꯅ ꯄꯥꯏ ꯄꯥꯏꯗꯅ ꯂꯩꯖꯔꯝꯕꯅꯤ꯫ ꯑꯗꯨ ꯆꯍꯤꯃꯨꯛ ꯑꯅꯤꯃꯨꯛꯇ ꯉꯥꯏꯔꯤ ꯑꯩ ꯄꯥꯏꯗꯕꯁꯤ, ꯌꯨꯝ ꯑꯃ ꯐꯪꯖꯕꯁꯤ꯫ ꯑꯁꯤꯅ ꯁꯥꯏꯠꯀꯤ ꯋꯥꯔꯤꯅꯤ꯫ ꯑꯗꯨꯕꯨ ꯄꯟꯖꯅꯤꯡꯉꯤꯕꯅ, ꯉꯁꯥꯏꯒꯤ ꯑꯩꯅ ꯄꯥꯂꯥꯔꯕꯣꯟꯗ ꯂꯥꯛꯆꯕꯁꯤꯗ ꯑꯍꯜ ꯏꯕꯨꯡꯉꯣꯁꯤ ꯑꯩ ꯉꯔꯥꯡ ꯅꯍꯥꯟꯁꯤ ꯎꯅꯖꯩ꯫ ꯎꯅꯖꯩ ꯍꯥꯏꯕ ꯑꯔꯊꯁꯤ ꯑꯩꯅ ꯑꯩꯈꯣꯏꯒꯤ ꯑꯣꯖꯥ ꯃꯩꯁꯅꯥꯝ ꯚꯨꯕꯣꯟꯅꯤ ꯑꯗꯨꯝ ꯍꯥꯏ꯫ ꯍꯥꯏꯕꯁꯤꯗ ꯑꯍꯟꯁꯦ ꯑꯌꯨꯛ ꯉꯟꯇꯥꯒꯤ ꯑꯩꯅ ꯋꯥꯀꯤꯡꯒ ꯆꯠꯄ ꯈꯣꯠꯄꯗ ꯑꯩꯈꯣꯏꯒꯤ ꯀꯩꯅꯣꯁꯤꯡꯒ, ꯏꯃꯥ ꯏꯃꯥꯟꯅꯕꯒ ꯆꯠꯃꯤꯟꯅꯕꯁꯤꯗ ꯂꯥꯏꯔꯤꯛ ꯑꯃ ꯄꯥꯔꯒ ꯄꯥꯏ ꯂꯩ, ꯄꯥꯗꯨꯅ ꯂꯩ꯫ ꯑꯗꯨꯅ ꯃꯃꯤꯠ ꯃꯅꯥꯁꯤ ꯌꯥꯝ ꯁꯤꯡꯕ ꯑꯣꯏꯅ ꯎꯕ꯫ ꯑꯩ ꯁꯨꯝ ꯈꯜꯂꯤ, 90 ꯁꯨꯔꯒꯁꯨ ꯁꯨꯃꯥꯏꯅ ꯇꯧꯕꯁꯤꯕꯨ ꯑꯩꯕꯨ ꯉꯝꯈꯤꯗ꯭ꯔꯅꯦ? ꯃꯌꯥꯝꯁꯨ ꯈꯟꯕꯤꯔꯝꯒꯅꯤꯀꯣ꯫ ꯑꯗꯣ ꯁꯤ ꯃꯇꯥꯡꯁꯤꯗ ꯑꯩꯅ ꯑꯃꯨꯛ ꯃꯌꯥꯝꯗ ꯍꯥꯏꯖꯅꯤꯡꯉꯤꯁꯤꯅ, ꯃꯅꯤꯄꯨꯔꯤ ꯁꯥꯍꯤꯇ꯭ꯌ ꯄꯔꯤꯁꯠꯅꯒ ꯁꯤꯟꯕ ꯊꯧꯔꯝꯗꯒ ꯁꯔꯨꯛ ꯌꯥꯔꯕ, ꯑꯁꯤꯒꯨꯝꯕ ꯑꯍꯜ ꯏꯕꯨꯡꯉꯣ ꯑꯃꯒꯤ ꯊꯧꯔꯝꯁꯤꯗ ꯁꯔꯨꯛ ꯌꯥꯔꯒꯗꯤ ꯃꯌꯥꯝ ꯄꯨꯝꯅꯃꯛꯁꯨ ꯋꯥꯈꯜ ꯂꯧꯁꯤꯡ ꯇꯥꯅ ꯆꯍꯤ 90 ꯍꯦꯟꯅ ꯄꯨꯟꯁꯤꯕꯤꯌꯨ ꯁꯤꯅꯤ ꯑꯩ ꯍꯥꯏꯖꯅꯤꯡꯉꯤꯁꯦ꯫ ꯃꯁꯤꯃ ꯑꯩ ꯃꯌꯥꯝ ꯊꯝꯖꯒꯦ꯫ ꯂꯣꯏꯅꯅ ꯑꯩꯅ ꯉꯁꯥꯏꯒꯤ ꯍꯥꯏꯖꯈꯤꯕ, ꯑꯩꯅ ꯄꯂꯥꯀꯣꯟꯁꯦ, ꯑꯩꯅ ꯉꯁꯥꯏꯒꯤ ꯃꯌꯥꯝꯅꯗꯤ ꯄꯂꯥꯀꯣꯟꯁꯦ ꯌꯥꯝ ꯀꯜꯂꯛꯏꯗꯅꯀꯣ꯫ ꯑꯩꯈꯣꯏꯒꯤ ꯑꯣꯖꯥꯁꯦ ꯄꯣꯛꯄꯤꯔꯦ, ꯍꯧꯖꯤꯛꯁꯨ ꯍꯤꯡꯉꯤ꯫ ꯑꯩꯈꯣꯏꯒꯤ ꯀꯀꯥ, ꯑꯩꯈꯣꯏꯒꯤ ꯀꯅꯥ, ꯀꯨꯟꯖꯃꯣꯍꯟ, ꯑꯩ ꯌꯥꯝ ꯅꯛꯁꯤꯟꯅꯈꯤꯕ ꯃꯤ ꯉꯥꯛꯇꯅꯤ꯫ ꯌꯥꯝꯅ ꯁꯤꯒꯤ ꯋꯥꯔꯤꯁꯤ ꯀꯣꯟꯅꯒꯤ ꯋꯥꯔꯤꯅꯤ, ꯅꯛꯁꯤꯟꯅꯕ ꯍꯥꯏꯕꯁꯤ ꯀꯗꯥꯏ ꯌꯧꯅ ꯅꯛꯁꯤꯟꯅꯕꯒꯦ ꯍꯥꯏꯕꯗꯨꯅ ꯀꯣꯟꯅꯒꯤ ꯋꯥꯔꯤ ꯑꯣꯏꯖꯔꯒꯦ꯫ ꯄꯂꯥꯀꯣꯟꯁꯤꯗ ꯑꯗꯨꯃꯥꯏꯅ ꯄꯣꯛꯈꯤꯕꯁꯤꯡꯁꯤꯅ ꯑꯩꯅ ꯁꯨꯝ ꯀꯜꯂꯛꯆꯕ, ꯑꯩꯅꯒ ꯌꯨꯝꯁꯤꯗ ꯌꯥꯝꯅ ꯌꯨꯝꯗ ꯂꯩꯕ ꯅꯠꯇ꯭ꯔꯒ ꯑꯇꯩ ꯑꯇꯩ ꯂꯩꯕꯗꯒꯤ ꯍꯦꯟꯅ ꯄꯂꯥꯔꯕꯣꯟꯅ ꯍꯦꯟꯅ ꯂꯩꯔꯛꯏꯁꯦ, ꯃꯁꯤ ꯑꯩꯒꯤ ꯂꯥꯏꯕꯛ ꯐꯕꯅꯤ꯫ ꯑꯗꯨꯅ ꯄꯂꯥꯔꯕꯣꯟ ꯅꯨꯡꯁꯤꯠ ꯈꯔ ꯌꯥꯎꯖꯔꯒ, ꯄꯂꯥꯔꯕꯣꯟ ꯃꯤꯅꯨꯡꯁꯤꯗꯨ ꯈꯔ ꯑꯩꯉꯣꯟꯗ ꯊꯝꯕꯤꯔꯒ, ꯑꯩꯁꯦ ꯄꯂꯥꯔꯕꯣꯟ ꯃꯆꯥꯅꯤꯀꯣ ꯍꯥꯏꯅ ꯂꯧꯕꯤꯔꯒꯦꯁꯨ ꯑꯣꯏꯔꯒꯁꯨ, ꯃꯗꯨꯅ ꯃꯔꯝ ꯑꯣꯏꯔꯒ, ꯃꯌꯥꯝ ꯃꯤꯅꯨꯡꯁꯤꯗꯨꯅ ꯃꯔꯝ ꯑꯣꯏꯔꯒ ꯑꯩꯁꯤ ꯈꯔ ꯍꯦꯟꯅ ꯐꯥꯎꯖꯒꯦ ꯍꯥꯏꯁꯤꯅꯤ ꯑꯩ ꯃꯌꯥꯝꯗ ꯈꯨꯔꯨꯝꯖꯔꯤꯌꯦ꯫ Thank you. ꯑꯗꯨꯅ ꯄꯂꯥꯔꯕꯣꯟ ꯍꯥꯏꯔꯤꯕꯁꯤ ꯌꯥꯝꯅ ꯂꯥꯏꯕꯛ ꯐꯕ ꯂꯝꯗꯝ ꯑꯃꯅꯤ꯫ ꯑꯗꯨꯒ ꯉꯁꯥꯏꯒꯤ ꯃꯁꯤꯗ ꯑꯩꯅ ꯑꯃꯨꯛ ꯂꯥꯛꯆꯅꯤꯡꯉꯤꯁꯦ ꯑꯃꯨꯛ ꯀꯔꯤꯅꯣ ꯍꯥꯏꯗ, ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠ ꯑꯁꯥꯝꯒꯤ ꯂꯥꯛꯀꯗꯧꯔꯤꯕ ꯍꯌꯦꯡ ꯍꯪꯆꯤꯠ ꯅꯠꯇ꯭ꯔꯒ ꯊꯥ ꯑꯃꯅꯤꯁꯤꯒꯤ ꯃꯅꯨꯡꯗ ꯄꯥꯡꯊꯣꯛꯀꯗꯧꯔꯤꯕ ꯑꯩꯈꯣꯏꯒꯤ ꯆꯍꯤꯒꯤ ꯅꯠꯇ꯭ꯔꯒꯅ ꯀꯟꯐꯔꯦꯟꯁ, ꯆꯍꯤ ꯑꯍꯨꯝꯁꯨꯕꯒꯤ ꯀꯟꯐꯔꯦꯟꯁ, ꯐꯝ ꯁꯤꯟꯅꯕꯒꯤ ꯈ꯭ꯋꯥꯏꯗꯒꯤ ꯑꯆꯧꯕ ꯄꯔꯤꯁꯠꯀꯤ ꯑꯣꯏꯕ ꯆꯍꯤ ꯑꯍꯨꯝ ꯑꯍꯨꯝꯗ ꯄꯥꯡꯊꯣꯛꯄ ꯀꯟꯐꯔꯦꯟꯁꯁꯦ ꯑꯩꯈꯣꯏ ꯄꯂꯥꯔꯕꯣꯟꯗ ꯄꯥꯡꯊꯣꯛꯀꯅꯤ ꯍꯥꯏꯅ ꯈꯟꯅꯖꯕꯅꯦ꯫ ꯃꯁꯤ ꯑꯩꯈꯣꯏꯒꯤ ꯏꯌꯥꯝꯕ, ꯑꯩꯈꯣꯏꯒꯤ ꯑꯣꯖꯥ ꯏꯌꯥꯝꯕ ꯕꯁꯟꯇꯁꯨ ꯌꯥꯎꯕꯤꯔꯤ, ꯉꯥꯉꯣꯝ ꯕꯁꯟꯇꯁꯨ ꯌꯥꯎꯕꯤꯔꯤ꯫ ꯉꯥꯉꯣꯝ ꯕꯁꯟꯇ ꯏꯌꯥꯝꯕꯁꯤ ꯍꯧꯖꯤꯛ ꯍꯧꯖꯤꯛ ꯚꯥꯏꯁ ꯄ꯭ꯔꯁꯤꯗꯦꯟꯠꯅꯤ, ꯃꯅꯤꯄꯨꯔꯤ ꯁꯥꯍꯤꯇ꯭ꯌ ꯄꯔꯤꯁꯠꯀꯤ ꯍꯧꯖꯤꯛ ꯍꯧꯖꯤꯛ ꯑꯣꯏꯕꯤꯔꯤꯕꯅꯤ, ꯐꯝ ꯊꯥꯗꯣꯛꯇ꯭ꯔꯤꯕꯅꯤ꯫ ꯃꯌꯥꯝꯁꯤꯒꯤ ꯑꯩꯅ ꯑꯃꯨꯛ, ꯑꯩꯗꯤ ꯑꯃꯨꯛ ꯁꯤ ꯑꯩꯈꯣꯏꯒꯤ, ꯑꯩꯅ ꯑꯩꯈꯣꯏꯒꯤ ꯁꯦꯟꯇ꯭ꯔꯦꯜ ꯀꯃꯤꯇꯤꯒꯤ ꯃꯦꯝꯕꯔ ꯑꯃ ꯑꯣꯏꯖꯔꯛꯄꯁꯦ ꯑꯩ ꯆꯍꯤ 20, 30 ꯍꯦꯟꯅ ꯑꯣꯏꯖꯔꯛꯄ, ꯁꯨꯛꯂꯦꯞ ꯂꯦꯞꯇꯅ ꯑꯣꯏꯖꯔꯛꯄ꯫ ꯑꯗꯨꯅ ꯑꯩꯅ ꯈꯪꯖꯕ ꯈꯔꯗꯣ ꯑꯩ ꯋꯥꯔꯤ ꯇꯧꯖꯕꯅꯤ꯫ ꯑꯗꯨꯅ ꯍꯥꯏꯔꯤꯕ ꯃꯤꯐꯝꯗꯨꯗ ꯉꯁꯥꯏꯒꯤ ꯑꯣꯖꯥ ꯀꯨꯟꯖꯃꯣꯍꯟꯒꯤ ꯃꯃꯤꯡꯁꯦ ꯂꯧꯔꯒ ꯑꯣꯖꯥ ꯀꯨꯟꯖꯃꯣꯍꯟꯕꯨ ꯏꯀꯥꯏ ꯈꯨꯝꯅꯕ ꯑꯣꯏꯅ ꯂꯝꯗꯝꯁꯤꯗ ꯈꯨꯗꯣꯡꯆꯥꯕ ꯆꯥꯗꯕ ꯀꯌꯥ ꯊꯤꯗꯅ ꯂꯝꯗꯝꯁꯤꯗ ꯑꯩꯈꯣꯏꯒꯤ ꯂꯥꯛꯏꯕ ꯃꯤꯐꯝ ꯑꯁꯤ ꯄꯥꯡꯊꯣꯛꯁꯤ ꯍꯥꯏꯅ ꯂꯦꯞꯅꯈꯤ꯫ ꯑꯗꯨ ꯑꯩꯅ ꯑꯃꯨꯛ ꯃꯁꯤꯗ ꯑꯃꯨꯛ ꯍꯥꯞꯆꯤꯟꯖꯅꯤꯡꯉꯤꯁꯦ, ꯑꯩꯈꯣꯏꯒꯤ ꯑꯍꯜ ꯏꯕꯨꯡꯉꯣꯁꯤ ꯆꯍꯤ 90 ꯁꯨꯔꯕꯅꯦꯕ꯫ ꯑꯣꯖꯥ ꯀꯨꯟꯖꯃꯣꯍꯟ ꯍꯣꯏꯒꯤ ꯂꯦꯡꯒꯥꯅꯦꯕ꯫ ꯍꯤꯡꯉꯤ ꯍꯥꯏꯕ ꯈꯛꯇꯅꯤꯀꯣ ꯑꯩꯅ ꯍꯥꯏꯖꯔꯤꯁꯦ꯫ ꯑꯃꯅ ꯂꯩꯈꯤꯗ꯭ꯔꯕ, ꯑꯃꯅ ꯍꯧꯖꯤꯛ ꯍꯧꯖꯤꯛ ꯍꯤꯡꯕꯤꯔꯤꯕ, ꯋꯥꯈꯜ ꯂꯧꯁꯤꯡ ꯇꯥꯅ꯫ ꯑꯗꯨꯅ ꯍꯣꯏ, ꯂꯝꯗꯝꯁꯤꯗ ꯑꯩꯈꯣꯏ ꯑꯣꯖꯥ ꯕꯤꯗ꯭ꯌꯥꯄꯇꯤ ꯑꯏꯕꯗ ꯑꯩꯅ ꯄꯟꯖꯈꯤꯕꯗ, ꯑꯩꯅ ꯃꯁꯛ ꯃꯃꯤꯡ ꯌꯥꯝꯅ ꯀꯟꯅ ꯑꯩꯈꯣꯏꯒꯤ ꯇꯤꯟꯅꯖꯍꯧꯗꯕ ꯁꯅꯁꯔ ꯕꯤꯅꯣꯗ ꯍꯥꯏꯕꯤꯔꯣ ꯍꯥꯏꯔꯁꯨ ꯌꯥꯔꯦ꯫ ꯑꯗꯨꯗꯒꯤ ꯑꯩꯈꯣꯏꯒꯤ ꯑꯇꯩ ꯑꯇꯩ ꯉꯁꯥꯏ ꯁꯥꯄꯝ ꯕꯂꯣꯀꯟ ꯄꯟꯕꯤꯈꯤꯗ꯭ꯔꯦꯀꯣ꯫ ꯂꯩꯀꯥꯏꯒꯤꯕꯨ ꯑꯣꯏꯔꯒꯁꯨ, ꯑꯃꯕꯨ ꯑꯣꯏꯔꯒꯁꯨ, ꯂꯝꯗꯝꯁꯤꯒꯤ ꯑꯣꯏꯕ ꯃꯌꯥꯝꯁꯤꯗꯒꯤ ꯈꯖꯤꯛꯇꯪ ꯈꯟꯒꯠꯆꯔꯒ, ꯉꯁꯥꯏꯒꯤ ꯑꯣꯖꯥ ꯀꯨꯟꯖꯃꯣꯍꯟꯒꯤ ꯃꯤꯡꯁꯨ ꯂꯧꯕꯤꯕ, ꯑꯩꯈꯣꯏ ꯑꯍꯜ ꯏꯕꯨꯡꯉꯣꯒꯤ ꯃꯤꯡꯁꯨ ꯂꯧꯔꯒ ꯍꯟꯗꯛꯀꯤ ꯀꯟꯐꯔꯦꯟꯁꯁꯦ ꯄꯥꯡꯊꯣꯛꯄ ꯇꯥꯔꯒꯗꯤ ꯁꯤꯗ ꯃꯗꯨ ꯑꯍꯜ ꯑꯅꯤ ꯑꯁꯤꯒꯤ ꯃꯤꯡꯗ ꯂꯧꯕ ꯌꯥꯕ꯭ꯔꯥ ꯍꯥꯏꯕꯁꯤ ꯑꯩ ꯃꯌꯥꯝ ꯊꯝꯖꯕꯅꯤꯗ꯫ ꯑꯁꯨꯝꯅ ꯉꯁꯤ ꯑꯩꯈꯣꯏꯅ ꯌꯥꯝꯅ ꯁꯦꯡꯅ ꯑꯍꯜ ꯏꯕꯨꯡꯉꯣꯒꯤ ꯃꯤꯡꯗ ꯑꯩꯈꯣꯏꯅ ꯉꯁꯤ ꯄꯥꯡꯊꯣꯛꯆꯔꯤꯕ ꯊꯧꯔꯝ ꯑꯁꯤꯅ ꯑꯩꯅ ꯍꯥꯏꯖꯅꯤꯡꯕꯗꯤ ꯑꯍꯜ ꯏꯕꯨꯡꯉꯣꯗ ꯑꯩꯈꯣꯏꯅ ꯃꯇꯤꯛ ꯆꯥꯕ ꯆꯥꯗꯕ, ꯑꯍꯜ ꯏꯕꯨꯡꯉꯣꯒꯤ ꯑꯣꯏꯅ ꯃꯇꯤꯛ ꯆꯥꯅ ꯄꯥꯡꯊꯣꯛꯄ꯭ꯔꯥ ꯄꯥꯡꯊꯣꯛꯇꯕ꯭ꯔꯥ, ꯅꯠꯇ꯭ꯔꯒ ꯂꯩꯀꯥꯏꯁꯤꯅ ꯑꯍꯜ ꯑꯁꯤꯅ ꯄꯣꯛꯄꯤꯈꯤꯕ ꯂꯝꯗꯝꯁꯤꯅ ꯁꯤꯟꯖ ꯂꯥꯡꯖꯔꯤꯕꯁꯤꯡ ꯑꯁꯦ ꯃꯇꯤꯛ ꯆꯥꯕ ꯈꯪꯗꯦ, ꯆꯥꯗꯕ ꯈꯪꯗꯦ, ꯅꯤꯡꯁꯤꯡꯖꯔꯒ ꯑꯍꯜ ꯏꯕꯨꯡꯉꯣ ꯄꯦꯟꯖꯅꯕ ꯅꯠꯇ꯭ꯔꯒ ꯑꯩꯈꯣꯏ ꯈ꯭ꯋꯥꯏꯒꯤ ꯄꯦꯟꯊꯣꯛꯅꯤꯡꯉꯥꯏ ꯑꯃ ꯑꯣꯏꯅ ꯑꯍꯜ ꯏꯕꯨꯡꯉꯣꯒꯤ ꯃꯄꯣꯛ ꯊꯧꯔꯝ ꯄꯥꯡꯊꯣꯛꯄꯁꯦ, ꯃꯁꯤ ꯑꯁꯣꯏ ꯑꯉꯥꯝ ꯌꯥꯎꯔꯒꯁꯨ ꯉꯥꯛꯄꯤꯌꯨ ꯍꯥꯏꯕꯁꯤ ꯑꯍꯜ ꯏꯕꯨꯡꯉꯣꯒꯤ ꯃꯐꯝꯗ ꯊꯝꯖꯅꯤꯡꯉꯤ꯫ ꯂꯣꯏꯅꯅ ꯑꯍꯜ ꯏꯕꯨꯡꯉꯣ ꯑꯁꯤ ꯃꯇꯝ ꯁꯥꯡꯅ ꯄꯨꯟꯁꯤꯕ ꯑꯣꯏꯁꯅꯨ ꯍꯥꯏꯕꯁꯦ, ꯏꯁꯣꯔꯅꯁꯨ ꯊꯧꯖꯥꯟꯕꯤꯕ ꯑꯣꯏꯁꯅꯨ ꯍꯥꯏꯕꯁꯤꯃꯁꯨ ꯊꯝꯖꯒꯦ꯫ ꯑꯗꯩ ꯃꯔꯛꯁꯤꯗ ꯑꯩ ꯑꯃꯈꯛꯇꯪ ꯀꯥꯎꯍꯧꯔꯦ꯫ ꯀꯥꯎꯍꯧꯕꯁꯦ ꯑꯃꯈꯛꯇꯪꯁꯤꯗ ꯌꯥꯝ ꯇꯦꯟꯕ ꯋꯥꯔꯤꯅꯤꯗ꯫ ꯑꯩꯅ ꯑꯍꯟ ꯏꯕꯨꯡꯉꯣ ꯅꯤꯡꯁꯤꯡꯕ꯭ꯔꯥ ꯅꯤꯡꯁꯤꯡꯗꯕ꯭ꯔꯥ ꯈꯪꯗꯦ꯫ ꯑꯩꯗꯤ ꯌꯥꯝ ꯅꯤꯡꯁꯤꯡꯒꯟꯗꯦ꯫ ꯑꯗꯨꯕꯨ ꯑꯩꯅ ꯏꯆꯦ ꯑꯃ ꯇꯧꯔꯤꯉꯩꯗ ꯑꯍꯜ ꯏꯕꯨꯡꯉꯣꯁꯤ ꯁꯤꯜꯆꯔꯗ ꯂꯩꯕꯤꯔꯝꯃꯤ꯫ ꯑꯃꯨꯛ ꯆꯠꯂꯤ, ꯆꯠꯂꯒ ꯑꯩ ꯑꯥꯔꯇꯤꯀꯜ ꯂꯧꯕ ꯈꯣꯠꯄ ꯆꯠꯄ, ꯃꯗꯨꯃꯗꯤ ꯑꯩ ꯈꯤꯇꯪ ꯈꯤꯇꯪ ꯅꯤꯡꯁꯤꯡꯖꯔꯤ꯫ ꯑꯥꯔꯇꯤꯀꯜ ꯄꯤꯕꯤꯔꯛꯄ꯭ꯔꯥ ꯄꯤꯕꯤꯔꯛꯇꯕ꯭ꯔꯥ, ꯅꯠꯇ꯭ꯔꯒꯅ ꯑꯩꯅ ꯂꯧꯖꯈꯤꯕ꯭ꯔꯥ ꯂꯧꯖꯗꯕ꯭ꯔꯥ, ꯑꯩ ꯃꯗꯨ ꯈꯪꯖꯗ꯭ꯔꯦ꯫ ꯃꯗꯨꯃꯈꯛ ꯄꯟꯖꯔꯝꯃꯒ, ꯑꯍꯜ ꯏꯕꯨꯡꯉꯣꯒꯤ ꯄꯨꯟꯁꯤꯁꯦ ꯈꯔ ꯄꯨꯟꯁꯤ ꯅꯨꯡꯁꯥꯡꯅ, ꯋꯥꯈꯜ ꯂꯧꯁꯤꯡ ꯇꯥꯅ ꯍꯤꯡꯕ ꯑꯣꯏꯕꯤꯌꯨ꯫ ꯄꯥꯟꯕꯤꯌꯨ ꯈꯔꯅꯤꯒ ꯑꯩꯈꯣꯏꯒꯤ ꯈꯨꯟꯅꯥꯏ ꯑꯁꯤꯒꯤ ꯃꯁꯛꯁꯦ ꯍꯦꯟꯅ ꯂꯪꯊꯣꯛꯅꯕꯒꯤ ꯑꯆꯨꯝ ꯑꯔꯥꯟ ꯑꯐ ꯐꯠꯇꯗꯣ ꯈꯔꯒ ꯍꯦꯟꯅ ꯇꯥꯛꯄꯤꯔꯝꯃꯨꯀꯣ ꯍꯥꯏꯕꯁꯦ ꯊꯝꯖꯔꯒ ꯃꯌꯥꯝ ꯄꯨꯝꯅꯃꯛꯄꯨ ꯑꯃꯨꯛꯀ ꯍꯦꯟꯅ ꯊꯥꯒꯠꯆꯔꯤ꯫ Thank you. ꯁꯩꯔꯦꯡ ꯄꯥꯕꯁꯨ ꯑꯣꯏꯕꯤꯔꯣ, ꯋꯥꯔꯤ ꯃꯆꯥꯁꯨ ꯄꯥꯕꯁꯨ ꯑꯣꯏꯕꯤꯔꯣ, ꯑꯩꯅ ꯄꯥꯔꯝꯃꯒ ꯑꯩ ꯑꯗꯨꯝ ꯊꯣꯛꯈꯤꯕ, ꯃꯥꯅ ꯄꯥꯔꯝꯃ ꯃꯥꯅ ꯑꯗꯨꯝ ꯊꯣꯛꯈꯤꯕ꯫ ꯄꯣꯂꯣꯏꯗ ꯄꯥꯒꯗꯧ ꯅꯨꯄꯥꯗꯣ ꯀꯅꯥꯗꯅꯣ ꯇꯥꯍꯟꯗꯣꯔꯤꯁꯦ? ꯑꯁꯤꯅꯤ꯫ ꯑꯗꯨꯅ ꯑꯁꯤꯅꯤ ꯑꯩꯈꯣꯏꯗ ꯊꯣꯛꯏꯕ ꯂꯥꯏꯕꯛ ꯊꯤꯕꯁꯦ꯫ ꯑꯣꯖꯥ, ꯃꯌꯥꯝꯒꯤ ꯅꯥꯀꯣꯡꯗꯣ ꯑꯩ ꯌꯥꯝ ꯁꯥꯡ ꯂꯧꯖꯔꯣꯏ, ꯃꯌꯥꯝꯒꯤ ꯅꯥꯀꯣꯡꯗꯣ ꯃꯤꯅꯤꯠ 4-5ꯇꯪ ꯋꯥꯏꯖꯒꯦ꯫ ꯆꯤꯟꯕꯥꯟꯗꯨꯅ ꯃꯧꯅ ꯄ꯭ꯔꯇꯥꯞꯇꯪ ꯑꯣꯏꯕꯤꯌꯨ, ꯃꯁꯤ ꯑꯩꯒꯤ ꯃꯌꯥꯝꯗ ꯅꯣꯜꯂꯨꯛꯆꯕꯅꯤ꯫ ꯇꯁꯦꯡꯅ ꯄꯥꯂꯦꯔꯕꯣꯟ ꯔꯥꯅꯤꯄꯨꯔ ꯍꯥꯏꯔꯤꯕ ꯂꯝꯗꯝ ꯑꯁꯦ ꯑꯗꯨꯛꯀꯤ ꯃꯇꯤꯛ ꯁꯥꯍꯤꯇ꯭ꯌꯒꯤ ꯂꯩꯍꯥꯎ ꯂꯩꯕ ꯂꯝꯗꯝꯅꯤ ꯍꯥꯏꯕꯁꯦ ꯑꯩ ꯁꯚꯥ ꯁꯃꯤꯇꯤ ꯀꯌꯥꯗꯁꯨ ꯑꯩ ꯍꯥꯏꯖꯈ꯭ꯔꯕꯅꯤ꯫ ꯉꯁꯤꯒꯤ ꯃꯥꯡꯗ ꯉꯥꯡꯕꯤꯈꯤꯕ ꯀꯌꯥꯅꯁꯨ ꯍꯥꯏꯕꯤꯔꯕꯅꯤ꯫ ꯆꯤꯔꯤ ꯇꯨꯔꯦꯟ ꯍꯥꯏꯔꯤꯕ ꯇꯨꯔꯦꯟ ꯑꯁꯦ, ꯕꯣꯔꯥꯏꯜ ꯍꯥꯏꯔꯤꯕ ꯆꯤꯡ ꯑꯁꯦ, ꯂꯝꯗꯝ ꯑꯁꯤꯕꯨ ꯉꯥꯛꯏꯕ ꯑꯗꯨꯒꯨꯝꯕ ꯆꯤꯡꯖꯥꯎꯁꯤꯗꯒꯤ ꯍꯧꯔꯛꯈꯤꯕ ꯆꯤꯔꯤ ꯇꯨꯔꯦꯟꯅ ꯃꯥꯡꯗ ꯊꯝꯃꯒ, ꯃꯊꯪꯗ ꯃꯅꯤꯄꯨꯔꯗꯒꯤ ꯍꯧꯔꯛꯄ ꯕꯣꯔꯥꯛ ꯇꯨꯔꯦꯟ ꯑꯅꯤ ꯈꯝꯂꯥꯡꯅꯅ ꯂꯩꯔꯤꯕꯁꯤꯒꯤ ꯃꯅꯥꯛꯁꯤꯗ ꯂꯩꯔꯤꯕ ꯄꯥꯂꯦꯔꯕꯣꯟ, ꯑꯩꯈꯣꯏꯒꯤ ꯔꯥꯅꯤꯄꯨꯔ ꯑꯃꯁꯨꯡ ꯆꯟꯗ꯭ꯔꯄꯨꯔ ꯍꯥꯏꯔꯤꯕꯁꯤꯡ ꯑꯁꯤꯗ ꯂꯩꯔꯤꯕ ꯁꯥꯍꯤꯇ꯭ꯌꯒꯤ ꯂꯩꯍꯥꯎꯁꯤꯗꯤ ꯑꯉꯛꯄꯒꯤ ꯂꯩꯍꯥꯎꯅꯤ꯫ ꯃꯗꯨꯃꯛꯅ ꯉꯁꯤ ꯃꯥꯂꯦꯝꯗ ꯕꯣꯔꯥꯛ ꯇꯝꯄꯥꯛꯀꯤ ꯑꯣꯏꯅꯁꯨ, ꯃꯅꯤꯄꯨꯔꯒꯤ ꯑꯣꯏꯅꯁꯨ ꯉꯁꯤ ꯁꯥꯍꯤꯇ꯭ꯌꯒꯤ ꯃꯉꯥꯜ ꯄꯤꯔꯤꯕꯁꯦ ꯍꯥꯏꯔꯤꯕ ꯂꯝꯗꯝꯅꯤ ꯍꯥꯏꯁꯦ ꯑꯩ ꯍꯥꯏꯅꯤꯡꯉꯤ꯫ ꯃꯔꯝꯗꯤ ꯃꯗꯨꯒꯤ ꯈꯨꯗꯝ ꯆꯞ ꯆꯥꯅ ꯂꯩ꯫ ꯖꯔꯅꯦꯜ ꯍꯧꯗꯣꯛꯈꯤꯕ ꯄꯥꯂꯦꯔꯕꯣꯟꯅꯤ, ꯋꯥꯔꯤ ꯃꯆꯥ ꯍꯧꯗꯣꯛꯈꯤꯕ ꯄꯥꯂꯦꯔꯕꯣꯟꯅꯤ, ꯁꯥꯍꯤꯇ꯭ꯌ ꯑꯦꯀꯥꯗꯃꯤ ꯂꯧꯔꯛꯄ ꯄꯥꯂꯦꯔꯕꯣꯟꯅꯤ, ꯑꯁꯤ ꯈꯨꯗꯤꯡꯃꯛ, ꯑꯗꯨꯒ ꯁꯨꯃꯥꯡ ꯂꯤꯂꯥ ꯍꯧꯗꯣꯛꯈꯤꯕ ꯄꯥꯂꯦꯔꯕꯣꯟꯅꯤ꯫ ꯍꯥꯏꯔꯤꯕ ꯄꯥꯂꯦꯔꯕꯣꯟ ꯑꯃꯁꯨꯡ ꯔꯥꯅꯤꯄꯨꯔ ꯑꯅꯤꯒꯤ ꯇꯧꯔꯤꯕ ꯁꯃꯥꯖꯁꯤꯗ ꯄꯤꯔꯤꯕ ꯈꯨꯗꯣꯜ ꯑꯁꯤꯗꯤ ꯑꯉꯛꯄꯒꯤ ꯃꯁꯛꯅꯤ꯫ ꯑꯩ ꯃꯁꯤꯃ ꯑꯩ ꯄꯥꯂꯦꯔꯕꯣꯟ ꯑꯃꯁꯨꯡ ꯔꯥꯅꯤꯄꯨꯔꯅ ꯀꯣꯜꯂꯤꯕ ꯂꯝꯗꯝꯗ ꯂꯩꯔꯤꯕ ꯏꯆꯟ ꯏꯆꯦ, ꯃꯔꯨꯞ ꯃꯄꯥꯡ ꯑꯃꯁꯨꯡ ꯍꯧꯈ꯭ꯔꯕ ꯂꯥꯏꯑꯣꯏꯔꯕ ꯈꯨꯗꯤꯡꯃꯛꯄꯨ ꯑꯩꯍꯥꯛ ꯊꯃꯣꯏꯅꯨꯡꯗꯒꯤ ꯆꯦꯠꯅ ꯈꯨꯔꯨꯝꯖꯔꯤ ꯑꯃꯁꯨꯡ ꯍꯧꯖꯤꯛ ꯍꯧꯖꯤꯛꯅ ꯂꯩꯕꯤꯔꯤꯕꯁꯤꯡꯗ ꯑꯩ ꯊꯥꯒꯠꯆꯕ ꯐꯣꯡꯗꯣꯛꯆꯔꯤ꯫ ꯑꯗ ꯑꯩ ꯌꯥꯝ ꯁꯥꯡꯅ ꯂꯧꯔꯣꯏ꯫ ꯃꯌꯥꯝꯅ ꯑꯩꯈꯣꯏꯒꯤ ꯏꯌꯥꯝꯕ ꯃꯩꯁꯅꯥꯝ, ꯃꯤꯡ ꯄꯟꯗꯅ ꯍꯥꯏꯖꯗ꯭ꯔꯦ, ꯏꯌꯥꯝꯕ ꯕꯨꯕꯣꯟ, ꯑꯩ ꯃꯍꯥꯛꯁꯦ ꯈꯪꯅꯖꯕꯁꯦ ꯑꯩ ꯆꯍꯤ ꯀꯌꯥꯃꯨꯛ ꯃꯅꯤꯄꯨꯔꯗ ꯂꯩꯔꯨꯔ ꯃꯇꯨꯡꯗ 1982ꯗ ꯑꯩ ꯊꯣꯛꯂꯛꯇꯨꯅ ꯖꯅꯇꯥ ꯀꯣꯂꯦꯖꯇ ꯑꯩ ꯑꯍꯥꯟꯕ ꯖꯣꯏꯟ ꯇꯧꯕꯅꯤ꯫ ꯑꯩꯁꯨ ꯂꯥꯛꯄꯒ ꯏꯆꯦꯜꯁꯦ ꯎꯕ ꯃꯇꯝꯗ, ꯇꯥꯃꯣ ꯕꯨꯕꯣꯜꯒꯤ ꯏꯆꯦꯜ ꯎꯕ ꯃꯇꯝꯗ ꯍꯔꯥꯎꯃꯟꯗꯅ ꯑꯩ ꯆꯠꯇꯅ ꯈꯦꯃꯥꯗ ꯏꯌꯥꯝꯕꯁꯦ ꯎꯅꯩ꯫ ꯃꯍꯥꯛꯀꯤ ꯏꯆꯦꯜꯒꯤ ꯈꯨꯐꯣꯡꯗꯣꯛꯁꯦ ꯎꯕꯁꯤꯒ ꯅꯨꯡꯉꯥꯏꯗꯅ ꯑꯩꯁꯨ ꯑꯃ ꯐꯣꯡꯒꯦ ꯍꯥꯏꯅ ꯏꯌꯥꯝꯕꯁꯤꯗꯒꯤ ꯄꯥꯎꯇꯥꯛ ꯂꯧꯖꯩ꯫ ꯑꯩ ꯋꯥꯀꯠ ꯍꯥꯏꯗꯅ 1984ꯗ ꯆꯍꯤ 14-5 ꯑꯩꯁꯨ ꯄꯨꯊꯣꯛꯆꯔꯝꯃꯤ꯫ ꯑꯗꯨꯕꯨ ꯏꯌꯥꯝꯕ ꯇꯧꯅ ꯑꯩ ꯃꯥꯏ ꯄꯥꯛꯅ ꯃꯇꯝ ꯁꯥꯡꯅ ꯇꯧꯕꯗꯨꯗꯤ ꯉꯝꯈꯤꯗꯦ꯫ ꯑꯗꯨꯅ ꯏꯌꯥꯝꯕꯗ ꯑꯩꯅ ꯄꯤꯅꯤꯡꯉꯤꯕꯁꯦ, ꯑꯩꯅ ꯃꯌꯥꯝꯒꯤ ꯑꯌꯥꯕ ꯂꯧꯔꯒ ꯏꯌꯥꯝꯕꯗ ꯑꯩꯅ ꯎꯄꯥꯙꯤ ꯑꯃ ꯍꯥꯏꯖꯅꯤꯡꯉꯤ꯫ ꯋꯤꯠ ꯗ꯭ꯌꯨ ꯄꯥꯔꯃꯤꯁꯟ, ꯏꯌꯥꯝꯕꯁꯦ ꯄꯨꯟꯁꯤꯒꯤ ꯈꯣꯡꯖꯦꯜꯗꯁꯨ ꯚꯤꯁꯃꯅꯤ, ꯑꯗꯨꯒ ꯑꯩꯈꯣꯏꯒꯤ ꯖꯔꯅꯦꯜꯒꯤ ꯈꯣꯡꯊꯥꯡꯗꯁꯨ ꯚꯤꯁꯃꯅꯤ, ꯋꯥꯔꯤ ꯃꯆꯥꯒꯤ ꯁꯩꯍꯧꯗꯁꯨ ꯃꯍꯥꯛꯁꯦ ꯚꯤꯁꯃꯒꯤ ꯋꯥꯈꯜꯂꯣꯟ ꯆꯦꯟꯕ ꯃꯤꯁꯛ ꯑꯃꯅꯤ꯫ ꯃꯔꯝ ꯑꯗꯨꯅ ꯑꯁꯤꯒꯨꯝꯕ ꯃꯥꯒꯤ ꯁꯪꯁꯥꯔꯒꯤ ꯅꯨꯄꯥ ꯅꯨꯄꯤ ꯍꯥꯏꯔꯤꯕ ꯑꯁꯤꯗ ꯉꯁꯥꯏ ꯑꯩꯒꯤ ꯏꯃꯥꯡꯗ ꯑꯃꯅ ꯍꯥꯏꯕꯤꯈꯤꯕꯅꯤ, ꯌꯨꯝꯕꯥꯜ ꯂꯣꯟꯒꯤ ꯋꯥꯈꯜꯁꯦ ꯊꯥꯗꯣꯛꯑꯒ ꯃꯥꯅ ꯁꯥꯍꯤꯇ꯭ꯌꯁꯤꯕꯨ ꯃꯥꯒꯤ ꯇꯥꯂꯣꯏ ꯑꯣꯏꯅ ꯆꯠꯅꯕ ꯄꯥꯝꯕ ꯃꯤꯁꯛ ꯑꯗꯨꯅꯅꯤ ꯑꯩꯍꯥꯛꯅ ꯃꯍꯥꯛꯄꯨ ꯚꯤꯁꯃꯒꯤ ꯒ ꯑꯩꯅ ꯄꯥꯟꯗꯝ ꯊꯝꯖꯕꯁꯦ꯫ ꯑꯗꯨꯅ ꯍꯧꯖꯤꯛ ꯑꯩꯅ ꯂꯥꯛꯆꯅꯤꯡꯉꯤꯕꯁꯦ ꯁꯤꯅꯤ꯫ ꯑꯩꯈꯣꯏꯅ ꯁꯨꯝ ꯇꯥꯖꯈꯤ, ꯄꯥꯂꯦꯕꯣꯟꯗ ꯗꯨꯀꯥꯟ ꯀꯥꯔꯣꯡꯗ ꯈꯨꯠꯅ ꯏꯕ ꯋꯥꯜ ꯃꯦꯒꯥꯖꯤꯟ, ꯈꯨꯠꯅ ꯏꯕ ꯆꯦꯐꯣꯡ ꯄꯨꯊꯣꯛꯈꯤ꯫ ꯑꯗꯨꯒ ꯂꯣꯏꯅ ꯂꯣꯏꯅꯅ ꯏꯌꯥꯝꯕꯁꯤꯒꯤ ꯑꯍꯥꯟꯕ ꯑꯣꯏꯅ ꯋꯥꯔꯤ ꯃꯆꯥ ꯑꯣꯛꯇꯕ ꯍꯥꯏꯕꯁꯦ ꯑꯩꯈꯣꯏꯒꯤ ꯌꯥꯝꯅ ꯑꯣꯅꯔꯦꯕꯜ ꯍꯥꯏꯇꯥꯏ, ꯑꯩꯈꯣꯏꯅ ꯌꯥꯝꯅ ꯑꯣꯅꯔ ꯇꯧꯖꯕ ꯏꯌꯥꯝꯕ, ꯑꯩꯒꯤꯗꯤ ꯑꯗꯨꯝ ꯃꯔꯨꯞꯅꯦꯅ ꯍꯥꯏꯕꯤ꯫ ꯑꯩꯈꯣꯏ ꯑꯣꯖꯥ ꯒꯨꯅꯣꯅ ꯕꯪꯂꯥꯗ ꯍꯟꯗꯣꯛꯂꯤꯕ ꯗꯨꯁꯇꯨ ꯍꯥꯏꯅ ꯍꯟꯗꯣꯛꯄꯁꯦ, ꯃꯁꯤ ꯑꯩ ꯍꯧꯖꯤꯛ ꯄꯥꯖꯕꯅꯤ꯫ ꯇꯁꯦꯡꯅ ꯃꯁꯦ ꯑꯩꯅ ꯃꯁꯤꯗ ꯑꯃꯨꯛ ꯑꯩꯅ ꯍꯥꯏꯅꯤꯡꯉꯤꯁꯦ, ꯏꯐ ꯀꯔꯤꯒꯨꯝꯕ ꯌꯨꯅꯤꯚꯔꯁꯤꯇꯤꯒꯤ ꯑꯩꯈꯣꯏꯒꯤ ꯔꯤꯁꯥꯔꯆ ꯁ꯭ꯀꯣꯂꯔꯁꯤꯡ ꯑꯉꯥꯡꯁꯤꯡꯅ ꯊꯤꯒꯠꯅꯕꯗ ꯀꯔꯤꯒꯨꯝꯕ ꯃꯁꯤꯒꯤ ꯃꯃꯥꯡꯗ ꯋꯥꯔꯤ ꯃꯆꯥ ꯀꯅꯥꯒꯨꯝ ꯂꯩꯔꯝꯕ ꯇꯥꯔꯒꯗꯤ ꯃꯗꯨꯁꯨ ꯄꯨꯊꯣꯛꯅꯗꯅ ꯑꯩꯈꯣꯏ ꯈꯪꯅꯕ ꯑꯃ ꯆꯪꯉꯤ꯫ ꯀꯔꯤꯒꯨꯝꯕ ꯂꯩꯔꯝꯗ꯭ꯔꯒꯗꯤ ꯑꯩꯗꯤ ꯕꯣꯔꯥꯛ ꯇꯝꯄꯥꯛꯀꯤ ꯑꯣꯏꯅ Father of the short story ꯍꯥꯏꯅ ꯍꯥꯏꯕ ꯌꯥꯏ ꯍꯥꯏꯅ ꯑꯁꯤꯃꯁꯨ ꯑꯩ ꯊꯝꯖꯅꯤꯡꯉꯤ꯫ ꯃꯔꯝꯗꯤ ꯃꯅꯤꯄꯨꯔꯗ ꯑꯩꯒꯤ ꯔꯤꯁꯔꯆ ꯄꯦꯄꯔꯗ ꯑꯩꯅ ꯀꯩꯅꯣꯒꯤ ꯀꯂꯥ, ꯀꯩꯅꯣꯒꯤ ꯗꯥꯟꯁ ꯑꯦꯀꯥꯗꯃꯤꯗ ꯁꯦꯃꯤꯅꯥꯔꯗ ꯋꯥꯔꯤ ꯃꯆꯥ ꯍꯧꯔꯛꯄꯒꯤ ꯃꯇꯥꯡꯗ ꯑꯩꯒꯤ ꯊꯦꯁꯤꯁꯇ ꯑꯍꯥꯟꯕ ꯑꯣꯏꯅ ꯑꯩꯅ ꯈꯨꯊꯤꯡ ꯀꯥꯃꯩ ꯍꯥꯏꯔꯤꯕ, ꯈꯨꯊꯤꯡ ꯀꯥꯃꯩ ꯍꯥꯏꯔꯤꯕ ꯇꯥꯡꯈꯨꯜ ꯔꯤꯇꯥꯌꯔ ꯀꯦꯞꯇꯦꯟꯁꯦ, ꯃꯥꯅ ꯏꯃꯥ ꯌꯨꯝ ꯄꯥꯟꯕ ꯍꯥꯏꯕ ꯋꯥꯔꯤ ꯃꯆꯥꯁꯦ ꯃꯁꯤꯅ ꯑꯣꯏꯒꯗꯕꯅꯤ ꯍꯥꯏꯅ ꯑꯩꯅ ꯃꯗꯨꯗ ꯑꯦꯁꯇꯥꯕ꯭ꯂꯤꯁ ꯇꯧꯅꯕ ꯍꯣꯠꯅꯈꯤ꯫ ꯃꯗꯨꯗ ꯑꯣꯖꯥ ꯀꯨꯟꯖꯃꯣꯍꯟ ꯃꯁꯥ ꯍꯤꯡꯉꯤ ꯃꯇꯝꯗꯨꯗ ꯃꯥꯅ ꯌꯥꯝ ꯀꯟꯅ ꯃꯁꯦ ꯐꯦꯚꯔ ꯇꯧꯕꯤꯗꯨꯅ ꯑꯉꯟꯕ ꯃꯇꯝꯗ ꯄꯨꯊꯣꯛꯈꯤꯕ ꯖꯔꯅꯦꯜꯗ ꯃꯁꯤꯗ ꯌꯥꯎꯕꯅꯤ꯫ ꯃꯁꯤꯅ ꯑꯣꯏꯐꯝ ꯊꯣꯛꯑꯦ꯫ ꯃꯔꯝꯗꯤ ꯋꯥꯔꯤ ꯃꯆꯥ ꯑꯃ ꯑꯣꯏꯕ ꯇꯥꯔꯒꯗꯤ ꯋꯥꯔꯤ ꯃꯆꯥꯒꯤ ꯃꯥꯒꯤ ꯆꯞ ꯆꯥꯕ ꯃꯥꯒꯤ ꯋꯥꯔꯤ ꯃꯆꯥ ꯑꯃ ꯑꯣꯏꯕ ꯌꯥꯕꯒꯤ ꯃꯆꯥꯛ ꯌꯥꯎꯒꯗꯕꯅꯤ ꯍꯥꯏ꯫ ꯑꯗꯨꯗ ꯑꯗꯨꯒꯤ ꯃꯤꯠꯌꯦꯡꯗ ꯌꯦꯡꯉꯒ ꯉꯁꯤ ꯏꯌꯥꯝꯕ ꯃꯩꯁꯅꯥꯝ ꯕꯣꯕꯣꯅ ꯏꯔꯤꯕ ꯃꯩꯇꯩꯂꯣꯟꯗꯗꯤ ꯑꯣꯛꯇꯕ ꯍꯥꯏꯔꯝꯕ ꯌꯥꯏ, ꯑꯗꯨꯒ ꯍꯧꯖꯤꯛ ꯕꯪꯂꯥꯗ ꯑꯩꯅ ꯐꯪꯖꯔꯤꯕ ꯗꯨꯁꯇꯨ ꯍꯥꯏꯔꯤꯕꯁꯦ, ꯃꯁꯤꯗꯁꯨ ꯀꯦꯔꯦꯛꯇꯔꯁꯦ ꯑꯏꯕ ꯃꯁꯥꯅ ꯀꯦꯔꯦꯛꯇꯔ ꯑꯣꯏꯅ ꯎꯍꯟꯕꯒꯨꯝ ꯇꯧꯏ꯫ ꯃꯁꯤꯗ ꯌꯥꯝ ꯐꯖꯔꯤꯕ ꯑꯃꯅ, ꯃꯁꯤꯗ ꯏꯔꯤꯕꯁꯦ ꯑꯩꯈꯣꯏꯒꯤ ꯑꯣꯖꯥ ꯒꯨꯅꯣꯅ ꯍꯟꯗꯣꯛꯄꯤꯔꯛꯄꯁꯤꯗ ꯌꯥꯝ ꯐꯖꯅ ꯍꯟꯗꯣꯛꯏ꯫ ꯃꯁꯤꯗ ꯎꯔꯤꯕꯁꯦ ꯍꯥꯏꯗꯤ ꯃꯃꯥ ꯂꯨꯈ꯭ꯔꯥꯕꯤꯅ ꯌꯣꯛꯆꯕ ꯑꯩ ꯑꯁꯦ ꯄꯤꯛꯏꯉꯩꯗ ꯁꯥꯇ꯭ꯔ ꯌꯥꯝꯅ ꯐꯅ ꯍꯧꯔꯒ ꯐꯥꯁ ꯕꯣꯏ, ꯐꯥꯁ ꯕꯣꯏ ꯑꯣꯏꯅ ꯂꯥꯛꯑꯒ ꯆꯍꯤꯅ ꯆꯥꯎꯈꯠꯂꯛꯄꯒꯤ ꯃꯇꯨꯡ ꯏꯟꯅ ꯀ꯭ꯂꯥꯁꯇ ꯆꯥꯎꯈꯠꯂꯛꯄ ꯃꯇꯥꯡꯗ ꯑꯩꯈꯣꯏꯒꯤ ꯅꯍꯥꯔꯣꯟꯅ ꯑꯣꯛꯇꯕꯒꯤ ꯂꯝꯕꯤꯗ ꯆꯪꯁꯤꯜꯂꯛꯄ, ꯆꯨꯔꯨꯞ ꯊꯛꯅꯤꯡꯉꯛꯄ, ꯁꯤꯅꯦꯃꯥ ꯌꯦꯡꯅꯤꯡꯉꯛꯄ, ꯃꯗꯨꯗ ꯃꯃꯥꯅ ꯄꯤꯔꯤꯕ ꯁꯦꯟꯅ ꯀꯣꯟꯅꯔꯛꯇꯗꯅ ꯖꯨꯋꯥ ꯁꯥꯟꯅꯕ ꯌꯥꯎꯔꯛꯄ, ꯖꯨꯋꯥꯗꯨꯗ ꯃꯥꯡꯉꯨꯕ, ꯑꯗꯨꯒꯤ ꯄꯣꯇꯤꯐꯣꯜꯗꯨꯗꯒꯤ ꯃꯥꯅ ꯒꯟꯖꯥꯒ ꯀꯔꯕꯥꯔ ꯇꯧꯔꯒ ꯄꯩꯁꯥ ꯄꯥꯏꯒꯗ꯭ꯔꯥ ꯀꯥꯏꯅ ꯈꯟꯖꯔꯒ ꯒꯟꯖꯥ ꯀꯔꯕꯥꯔ ꯇꯧꯕꯗ ꯑꯃꯨꯛ ꯄꯨꯂꯤꯁꯅ ꯐꯥꯗꯅ ꯊꯥ 3 ꯖꯦꯜꯗ ꯂꯩꯕ, ꯊꯥ 3 ꯖꯦꯜꯗ ꯂꯩꯔꯨꯕꯁꯤ ꯃꯍꯥꯛ ꯃꯁꯥꯅ ꯃꯁꯥꯕꯨ ꯋꯥꯔꯛꯆꯕꯒꯤ ꯌꯥꯝ ꯐꯖꯕ ꯄꯥꯎꯇꯥꯛ ꯑꯃ ꯄꯤꯔꯤ꯫ ꯃꯔꯝꯗꯤ ꯃꯁꯤꯗ ꯁꯥꯇ꯭ꯔ ꯑꯃ ꯑꯣꯏꯒꯗꯧꯕꯒꯤ ꯂꯝꯆꯠ ꯑꯗꯣ ꯀꯔꯤ ꯑꯣꯏꯒꯅꯤ ꯍꯥꯏꯕꯗꯣ ꯄꯣꯂꯣꯏꯗ ꯋꯥꯔꯤ ꯃꯆꯥꯁꯤꯗ ꯌꯥꯝ ꯀꯟꯅ ꯏꯟꯗꯤꯀꯦꯠ ꯑꯃ ꯇꯧꯕꯤꯔꯝꯃꯤ꯫ ꯃꯁꯤꯅ ꯇꯥꯛꯄꯗꯤ ꯇꯥꯃꯣ ꯚꯣꯕꯣꯟꯅ ꯏꯕꯤꯔꯤꯕ ꯋꯥꯔꯤ ꯃꯆꯥꯁꯦ ꯃꯇꯝꯗꯨꯗ ꯅꯍꯥ ꯑꯣꯏꯅ ꯃꯍꯥꯛꯅ ꯐꯥꯎꯈ꯭ꯔꯤꯕ ꯐꯤꯂꯤꯡ ꯑꯗꯣ ꯃꯁꯤꯒꯤ ꯋꯥꯔꯤ ꯃꯆꯥꯁꯤꯗ ꯌꯥꯝꯅ ꯃꯌꯦꯛ ꯁꯦꯡꯅ ꯅꯍꯥ ꯑꯃꯅ ꯑꯐꯕ ꯃꯤ ꯑꯣꯏꯕ ꯇꯥꯔꯒꯗꯤ ꯀꯔꯤ ꯇꯧꯐꯝ ꯊꯣꯛꯏ ꯍꯥꯏꯕꯗꯣ ꯑꯔꯣꯏꯕꯗ ꯃꯥꯅ ꯌꯥꯝ ꯐꯖꯕ ꯑꯁꯤꯒ ꯑꯣꯖꯥ ꯒꯨꯅꯣꯅ ꯍꯟꯗꯣꯛꯄꯗ ꯍꯥꯏꯔꯤ, ꯁꯥꯇ꯭ꯔ ꯑꯃꯒꯤꯗ বেকার ঘুরে বেড়ানো, আমোদ প্রমোদের অনুষ্ঠানে যোগদান ইত্যাদিতে মনোযোগ না দেওয়া। ꯅꯨꯡꯉꯥꯏꯊꯣꯛꯇꯨꯅ ꯀꯣꯏꯗꯨꯅ ꯂꯪꯅ ꯂꯩꯕ ꯍꯥꯏꯕꯁꯦ ꯁꯥꯇ꯭ꯔ ꯑꯃꯒꯤ ꯃꯊꯧ ꯅꯠꯇꯦ꯫ ꯑꯗꯨꯒ তোমার স্বভাব চরিত্রটি ছাত্রের স্বভাব চরিত্র নয়, গুন্ডা প্রকৃতির লোকের চরিত্র। ꯑꯗꯨꯅ ꯁꯥꯇ꯭ꯔ ꯑꯃ ꯑꯣꯏꯕ ꯇꯥꯔꯒꯗꯤ ꯑꯁꯤꯒꯨꯝꯕ, ꯍꯥꯏꯗꯤ ꯑꯩꯈꯣꯏꯅ ꯑꯣꯛꯇꯕ ꯆꯨꯔꯨꯞ ꯕꯤꯔꯤ ꯊꯛꯇꯅ, ꯁꯤꯅꯦꯃꯥ ꯌꯦꯡꯗꯅ, ꯗꯥꯗꯥꯒꯤꯔꯤ ꯇꯧꯗꯅ, ꯒꯟꯖꯥ ꯀꯔꯕꯥꯔ ꯇꯧꯕꯗꯣ ꯁꯥꯇ꯭ꯔ ꯑꯃꯒꯤ ꯆꯔꯤꯇ꯭ꯔ ꯅꯠꯇꯦ, ꯃꯗꯨꯗꯤ ꯒꯨꯟꯗꯥꯒꯤ ꯁꯥꯖꯠꯅꯤ ꯍꯥꯏꯗꯅ ꯌꯥꯝ ꯐꯖꯅ ꯃꯁꯤꯗ ꯑꯣꯖꯥꯅ ꯃꯦꯁꯦꯖ ꯑꯃ ꯄꯤꯔꯝꯃꯤ꯫ ꯃꯁꯤꯅꯤ ꯑꯩꯅ ꯃꯌꯥꯝꯗ, ꯑꯗꯨꯅ ꯑꯩꯈꯣꯏꯒꯤ ꯑꯣꯖꯥ ꯑꯇꯩ ꯂꯩꯔꯤ, ꯑꯈꯪ ꯍꯩꯔꯕ ꯑꯍꯟꯁꯤꯡ ꯑꯩꯈꯣꯏꯒꯤ ꯇꯨꯡꯗꯁꯨ ꯑꯍꯟ ꯑꯃ ꯐꯝꯃꯤ꯫ ꯃꯁꯤ ꯃꯌꯥꯝꯅ ꯑꯃꯨꯛꯇꯪ ꯗꯤꯁꯥꯏꯠ ꯇꯧꯕꯤꯌꯨ ꯑꯩ ꯍꯥꯏꯖꯅꯤꯡꯉꯤ꯫ ꯀꯔꯤꯒꯨꯝꯕ ꯋꯥꯔꯤ ꯃꯆꯥꯁꯦ ꯃꯤꯇꯩꯂꯣꯟꯅꯗꯤ ꯏꯈꯤꯕꯅꯤ ꯑꯣꯖꯥꯁꯤꯅ, ꯏꯌꯥꯝꯕꯁꯤꯅ 1952ꯒꯤ ꯃꯦꯗ ꯐꯣꯡꯕ ꯄꯟꯖꯦꯟ ꯆꯦꯐꯣꯡꯗ ꯌꯥꯎꯈꯤꯕꯅꯤ꯫ ꯂꯥꯏꯔꯤꯛ ꯑꯃ ꯐꯣꯡꯕ ꯅꯠꯇ꯭ꯔꯒ ꯐꯣꯡꯗꯕꯅ ꯀ꯭ꯋꯦꯁꯟ ꯅꯠꯇꯦ꯫ ꯋꯥꯔꯤ ꯃꯆꯥ ꯀꯅꯥꯅ ꯍꯧꯗꯣꯛꯏ ꯍꯥꯏꯕꯁꯤꯅꯤ ꯃꯔꯨꯗꯤ꯫ ꯂꯥꯏꯔꯤꯛ ꯑꯣꯏꯅ ꯐꯣꯡꯕꯒꯤꯁꯨ ꯃꯔꯨ ꯂꯩ, ꯃꯗꯨꯒꯤꯁꯨ ꯃꯥꯒꯤ ꯇꯣꯉꯥꯟꯕ ꯃꯥꯒꯤ ꯃꯃꯜ ꯂꯩ꯫ ꯑꯗꯨꯒ ꯋꯥꯔꯤ ꯃꯆꯥ ꯑꯣꯏꯅ ꯆꯦꯐꯣꯡꯗ ꯑꯣꯏꯒꯦ ꯑꯣꯏꯌꯨ, ꯑꯗꯨꯒꯒꯤ ꯀꯔꯤꯒꯨꯝꯕ ꯆꯦꯖꯥꯏꯗ ꯑꯣꯏꯒꯦ ꯑꯣꯏꯌꯨ, ꯐꯣꯡꯗꯅ ꯃꯤꯌꯥꯝꯒꯤ ꯅꯥꯀꯣꯡꯗ ꯌꯧꯈ꯭ꯔꯕ, ꯃꯤꯌꯥꯝꯒꯤ ꯑꯦꯛꯁꯦꯞꯇꯦꯟꯁ ꯇꯧꯈ꯭ꯔꯕ, ꯑꯗꯨ ꯑꯣꯏꯔꯒꯗꯤ ꯃꯍꯥꯛꯀꯤ ꯋꯥꯔꯤ ꯃꯆꯥꯗꯨꯒꯤ ꯃꯃꯜꯗꯣ ꯄꯤꯕꯤꯐꯝ ꯊꯣꯛꯏ ꯍꯥꯏꯕꯁꯦ ꯑꯩ ꯃꯁꯤꯃ ꯊꯝꯖꯅꯤꯡꯉꯤ꯫ ꯑꯗꯨꯅ ꯏꯐ ꯀꯔꯤꯒꯨꯝꯕ 1952ꯒꯤ ꯃꯦꯒꯤ ꯊꯥꯁꯤꯗ ꯌꯥꯎꯈ꯭ꯔꯤꯕ ꯋꯥꯔꯤ ꯃꯆꯥꯁꯤꯅ ꯑꯍꯥꯟꯕ ꯑꯣꯏꯔꯕ, ꯃꯁꯤꯒꯤ ꯃꯃꯥꯡꯗ ꯑꯇꯩ ꯊꯦꯡꯅꯕꯤꯗ꯭ꯔꯕ, ꯃꯌꯥꯝꯅ ꯊꯤꯒꯠꯄꯤꯔꯒ ꯀꯔꯤꯒꯨꯝꯕ ꯐꯪꯗꯕ ꯇꯥꯔꯒꯗꯤ ꯑꯩꯈꯣꯏ ꯏꯌꯥꯝꯕꯁꯦ ꯕꯤꯁ꯭ꯋꯀꯥꯝ, father of short story in Barak ꯇꯝꯄꯥꯛ, ꯃꯅꯤꯄꯨꯔꯗꯤ ꯍꯥꯏꯕ ꯌꯥꯔꯔꯣꯏ, ꯕꯣꯔꯥꯛ ꯇꯝꯄꯥꯛꯀꯤ ꯑꯣꯏꯅ ꯍꯥꯏꯖꯕꯅꯤ ꯑꯩꯅ꯫ ꯃꯗꯨ ꯈꯛꯇꯪ ꯑꯩ ꯊꯝꯖꯒꯦ꯫ ꯑꯗꯨꯒ ꯄꯣꯂꯣꯏꯗ ꯑꯩꯁꯨ ꯊꯥ ꯑꯃꯅꯤꯒꯤ ꯃꯃꯥꯡꯗ ꯏꯌꯥꯝꯕꯁꯦ ꯕꯦꯔꯥꯀꯥꯟꯗꯒꯤ ꯁꯣꯝꯗ ꯂꯩꯈ꯭ꯔꯦ ꯍꯥꯏꯅ ꯇꯥꯕꯗꯒꯤ ꯑꯩꯁꯨ ꯂꯥꯛꯆꯗꯅ ꯏꯌꯥꯝꯕꯒꯤ ꯀꯥꯗ ꯐꯝꯗꯅ ꯂꯐꯣꯏꯒ ꯄꯤꯖꯔꯛꯏ ꯃꯥꯅ꯫ ꯑꯗꯣ ꯈꯤꯇꯪ ꯃꯨꯟꯅ ꯇꯥꯛꯇ꯭ꯔꯒꯗꯤ ꯃꯤ ꯃꯁꯛꯀꯁꯦ ꯈꯤꯇꯪ ꯋꯥꯕꯒꯨꯝꯕ ꯇꯧꯔꯦ꯫ ꯑꯗꯨꯕꯨ ꯄꯣꯂꯣꯏꯗ ꯏꯌꯥꯝꯕꯒꯤ ꯆꯍꯤ 90ꯁꯦ, 90ꯁꯤꯅ ꯑꯩꯈꯣꯏ ꯑꯔꯣꯏꯕꯅꯤ ꯍꯥꯏꯅ ꯂꯧꯖꯔꯔꯣꯏ꯫ ꯆꯍꯤ 100ꯒꯤ ꯃꯊꯛꯇ ꯏꯌꯥꯝꯕ ꯂꯩꯈꯤꯅꯤ ꯍꯥꯏꯅ ꯊꯥꯖꯕ ꯐꯪꯉꯤ꯫ ꯍꯧꯖꯤꯛꯇꯤ ꯆꯍꯤꯁꯦ ꯇꯦꯜꯂꯒꯨꯝ ꯇꯧꯕꯅꯤ, ꯆꯍꯤ 10ꯁꯦ ꯀꯩꯁꯨ ꯀꯨꯏꯔꯣꯏ꯫ ꯏꯌꯥꯝꯕ ꯆꯍꯤ 10 ꯈꯛꯇꯪ ꯂꯩꯕꯤꯗꯨꯅ ꯅꯆꯥ ꯅꯅꯥꯎ ꯑꯩꯈꯣꯏꯗ ꯏꯌꯥꯝꯕꯒꯤ ꯄꯨꯟꯁꯤꯔꯣꯜ ꯑꯗꯣ ꯐꯤꯗꯝ ꯄꯤꯕꯤꯔꯝꯃꯨ ꯍꯥꯏꯕꯁꯦ ꯏꯌꯥꯝꯕꯗ ꯈꯨꯔꯨꯝꯖꯕꯒ ꯂꯣꯏꯅ ꯂꯣꯏꯅꯅ ꯑꯃꯁꯨꯡ ꯃꯤꯌꯥꯝꯕꯨ ꯈꯨꯔꯨꯝꯖꯔꯒ ꯑꯩꯒꯤ ꯋꯥꯍꯩ ꯈꯔꯁꯦ ꯃꯇꯥꯡꯁꯤꯗ ꯇꯦꯟꯖꯟꯖꯔꯦ꯫ ꯃꯌꯥꯝꯕꯨ ꯉꯥꯛꯄꯤꯒꯅꯤ꯫ ꯖꯣꯏ ꯍꯤꯟꯗ꯫